ꯁꯟꯒꯥꯔꯤꯗꯨꯒꯤ ꯑꯀꯣꯏꯕꯗ ꯀꯣꯏꯆꯦꯟ ꯆꯦꯟꯅ ꯁꯥꯟꯅꯔꯝꯕ ꯈꯣꯡꯊꯥꯡ ꯃꯈꯣꯜ ꯇꯥꯔꯝꯕꯗꯣ ꯍꯧꯖꯤꯛꯇꯤ ꯑꯃꯨꯛ ꯃꯈꯣꯏꯒꯤ ꯁꯟꯒꯥꯔꯤ ꯑꯁꯤꯒꯤ ꯃꯃꯥꯡꯗ ꯆꯞ ꯂꯦꯞꯈ꯭ꯔꯦ꯫ ꯇꯣꯂꯦꯟꯁꯨ ꯄꯟꯊꯗꯦ꯫ ꯃꯈꯨꯠꯇꯨꯗ ꯁꯖꯩ ꯑꯗꯨ ꯄꯥꯏ ꯃꯄꯥꯜꯗ ꯊꯣꯛꯂꯛꯏ꯫ ꯃꯍꯥꯛꯅ ꯊꯣꯛꯂꯛꯄꯗ ꯎꯔꯤ ꯊꯥꯕꯜꯒꯤ ꯃꯉꯥꯜꯗꯨꯗ ꯅꯨꯄꯤ ꯑꯃꯒ ꯅꯨꯄꯥ ꯑꯃꯒꯤ ꯅꯤꯡꯉꯝꯗ꯭ꯔꯕ ꯊꯋꯥꯏ ꯃꯤꯔꯦꯜ ꯑꯅꯤꯈꯛ ꯅꯤꯡꯉꯝꯗꯕ ꯃꯥꯏꯊꯣꯡ ꯄꯨꯗꯨꯅ ꯂꯦꯞꯄꯒ ꯂꯩꯔꯝꯂꯤꯕꯗꯨ ꯁꯟꯒꯥꯔꯤꯗꯨꯒꯤ ꯃꯃꯥꯡꯃꯛꯇꯗ꯫ ꯃꯗꯨ ꯎꯕꯗ ꯇꯣꯂꯦꯟ ꯑꯗꯨ ꯉꯥꯏꯍꯥꯛꯇꯤ ꯃꯨꯟꯅ ꯌꯦꯡꯖꯩ꯫ ꯑꯗꯨꯒ ꯃꯆꯤꯜꯗ ꯑꯁꯨꯝꯅ ꯍꯥꯏꯔꯛꯏ, "ꯅꯈꯣꯏ ꯀꯅꯥ ꯀꯅꯥꯅꯣ? ꯃꯐꯝꯁꯤꯗ ꯀꯩꯗꯧꯕ ꯂꯥꯛꯄꯅꯣ? ꯀꯔꯤꯒꯤꯅꯣ ꯅꯈꯣꯏꯅ ꯑꯩꯈꯣꯏꯗ ꯌꯦꯠꯂꯤꯕꯁꯤ? ꯀꯔꯤ ꯄꯥꯝꯃꯤ ꯍꯥꯏꯌꯨ?" ꯇꯣꯂꯦꯟꯅ ꯍꯥꯏꯔꯕꯁꯨ ꯃꯃꯥꯡꯗ ꯂꯦꯞꯂꯤꯕ ꯊꯋꯥꯏ ꯃꯤꯔꯦꯜꯗꯨꯗꯤ ꯈꯨꯝꯗꯦ꯫ ꯇꯣꯂꯦꯟꯁꯨ ꯄꯟꯊꯗꯦ꯫ ꯃꯍꯥꯛꯅ ꯉꯔꯥꯡ ꯁꯥꯟꯅꯈꯤꯕ ꯂꯥꯏꯃꯧ ꯑꯗꯨ ꯃꯆꯤꯜꯗ ꯁꯣꯟꯗꯨꯅ ꯀꯧꯔꯛꯏ꯫ ꯑꯁꯨꯝꯅ ꯇꯣꯂꯦꯟꯅ ꯀꯧꯔꯛꯄꯗꯅꯤ ꯂꯥꯏꯃꯧ ꯑꯗꯨ ꯃꯤꯀꯨꯞ ꯐꯥꯗꯦ ꯐꯟ ꯐꯟ ꯆꯣꯡꯗꯨꯅ ꯃꯐꯝ ꯑꯁꯤ ꯇꯥꯟꯅ ꯌꯧꯔꯛꯈꯤꯕꯗꯣ꯫ ꯑꯗꯨꯒ ꯇꯣꯂꯦꯟꯒꯤ ꯃꯤꯠꯃꯥꯡꯗ ꯆꯞ ꯂꯦꯞꯂꯔꯤ ꯃꯨꯁꯤꯟ ꯃꯨꯕ ꯄꯤꯛꯇꯛ ꯇꯧꯕ ꯂꯥꯏꯃꯧ ꯑꯗꯣ꯫ ꯇꯣꯂꯦꯟꯅ, "ꯅꯍꯥꯛꯀꯤ ꯃꯥꯡꯗ ꯂꯦꯞꯂꯤꯕꯁꯤ ꯎꯕ꯭ꯔꯥ? ꯃꯈꯣꯏ ꯑꯁꯤ ꯅꯍꯥꯛꯀ ꯂꯝꯕꯥꯅꯨ꯫ ꯃꯁꯤ ꯑꯩꯒꯤ ꯌꯥꯊꯪꯅꯤ꯫ ꯑꯩꯅ ꯍꯥꯏꯕ ꯈꯨꯗꯤꯡ ꯅꯪꯅ ꯇꯧꯒꯅꯤ ꯍꯥꯏꯈꯤꯕꯗꯣ ꯍꯧꯖꯤꯛꯇꯤ ꯏꯃꯥꯡꯗ ꯇꯧꯔꯣ꯫" ꯂꯥꯏꯃꯧ ꯑꯗꯨ ꯃꯉꯛ ꯍꯥꯏꯔꯛꯏ꯫ ꯏꯅꯦꯝ ꯅꯦꯝꯕꯗꯨ ꯈꯪꯋꯥꯡ ꯋꯥꯡꯈꯠꯂꯛꯏ꯫ ꯑꯗꯨ ꯃꯤꯀꯨꯞ ꯑꯁꯤꯗ ꯃꯍꯥꯛꯀꯤ ꯃꯃꯥꯡꯗ ꯂꯦꯞꯂꯝꯕ ꯅꯨꯄꯤ ꯑꯗꯨꯒ ꯅꯨꯄꯥ ꯑꯗꯨꯒꯒꯤ ꯊꯋꯥꯏ ꯃꯤꯔꯦꯜ ꯑꯗꯨ ꯈꯪꯍꯧꯗꯅ ꯑꯗꯨꯃꯛ ꯃꯥꯡꯈ꯭ꯔꯦ꯫ ꯇꯣꯂꯦꯟꯁꯨ ꯏꯉꯛ ꯉꯛꯏ꯫ ꯂꯥꯏꯃꯧ ꯑꯗꯨꯁꯨ ꯁꯟꯒꯥꯔꯤ ꯑꯁꯤꯒꯤ ꯑꯀꯣꯏꯕꯗ ꯀꯣꯏꯄꯥꯏ ꯄꯥꯏꯗꯨꯅ ꯀꯔꯣꯝꯗ ꯃꯥꯡꯈ꯭ꯔꯤꯕꯅꯣ, ꯀꯔꯣꯝꯗ ꯆꯠꯈ꯭ꯔꯤꯕꯅꯣ ꯍꯥꯏꯗꯨꯅ ꯌꯦꯡꯖꯔꯤ꯫ ꯇꯣꯂꯦꯟꯅ, "ꯃꯥꯡꯈ꯭ꯔꯦꯅꯦꯁꯦ꯫ ꯃꯈꯣꯏꯒꯤꯁꯤ ꯑꯩꯈꯣꯏꯗ ꯂꯛꯅꯔꯤꯕ ꯖꯥꯠꯂꯥ? ꯅꯣꯡ ꯉꯥꯟꯗ꯭ꯔꯤ ꯐꯥꯎꯕ ꯅꯪꯅ ꯑꯩꯈꯣꯏꯕꯨ ꯁꯪꯒꯗꯕꯅꯤ꯫ ꯀꯔꯤꯁꯨ ꯑꯀꯤꯕ ꯄꯣꯛꯍꯟꯕ ꯌꯥꯗꯦꯀꯣ꯫ ꯑꯩꯅ ꯍꯥꯏꯕ ꯈꯨꯗꯤꯡ ꯅꯪꯅ ꯌꯥꯒꯅꯤ ꯍꯥꯏꯈꯤꯕꯗꯣ ꯉꯁꯤꯗꯒꯤ ꯑꯩꯅ ꯍꯥꯏꯕ ꯌꯥꯔꯣ꯫" ꯑꯁꯨꯝꯅ ꯇꯣꯂꯦꯟ ꯑꯗꯨ ꯍꯥꯏꯔꯝꯂꯒ ꯄꯥꯈꯜ ꯃꯅꯨꯡꯗ ꯆꯪꯂꯒ ꯑꯗꯨꯃꯛ ꯇꯨꯝꯈ꯭ꯔꯤ꯫ ꯂꯥꯏꯃꯧ ꯑꯗꯨꯁꯨ ꯑꯀꯣꯏꯕꯁꯤꯗ ꯀꯣꯏꯄꯥꯏ ꯀꯣꯏꯄꯥꯏ ꯄꯥꯏꯔꯤ꯫ ꯅꯣꯡꯅ ꯉꯥꯜꯂꯛꯂꯕꯗ ꯂꯥꯏꯃꯧ ꯑꯗꯨꯁꯨ ꯃꯍꯟꯐꯝꯗ ꯍꯟꯈ꯭ꯔꯦ꯫ ꯇꯣꯂꯦꯟꯒ ꯂꯨꯁꯤꯒꯁꯨ ꯍꯧꯖꯤꯛꯇꯤ ꯃꯤꯀꯞ ꯊꯣꯔꯛꯂꯤ꯫ ꯃꯤꯀꯞ ꯊꯣꯛꯂꯛꯄꯗ ꯇꯣꯂꯦꯟꯅ, "ꯂꯨꯁꯤ, ꯍꯧꯖꯤꯛꯇꯤ ꯅꯣꯡꯁꯨ ꯃꯄꯨꯡ ꯐꯥꯅ ꯉꯥꯜꯂꯤ꯫ ꯂꯥꯛꯑꯣ, ꯏꯁꯤꯡ ꯈꯣꯡ ꯂꯩꯔꯤꯕ ꯑꯗꯣꯝꯗ ꯏꯁꯥ ꯁꯦꯡꯂꯨꯔꯁꯤ꯫ ꯑꯗꯨꯒ ꯑꯩꯈꯣꯏ ꯑꯅꯤꯁꯨ ꯄꯟꯊꯕ ꯇꯧꯗꯅ ꯌꯨꯝ ꯍꯜꯂꯁꯤ꯫ ꯉꯁꯤꯒꯤ ꯅꯨꯃꯤꯠꯁꯤꯗꯗꯤ ꯌꯨꯝ ꯁꯣꯏꯗꯅ ꯌꯧꯔꯒꯗꯕꯅꯤ꯫ ꯑꯋꯥꯕ ꯊꯥꯗꯣꯛꯂꯨ꯫" ꯑꯁꯨꯝꯅ ꯇꯣꯂꯦꯟ ꯑꯃꯗꯤ ꯂꯨꯁꯤ ꯏꯁꯤꯡ ꯈꯣꯡꯗ ꯆꯠꯇꯨꯅ ꯃꯁꯥ ꯁꯦꯡꯕ ꯂꯣꯏꯔꯗꯨꯅ ꯁꯟꯒꯥꯔꯤ ꯑꯗꯨ ꯊꯧꯗꯨꯅ ꯇꯣꯂꯦꯟꯒꯤ ꯃꯌꯨꯝ ꯇꯝꯅ ꯂꯥꯛꯂꯤ꯫ ꯑꯁꯣꯝꯗꯅ ꯑꯃꯨꯛ ꯀꯝꯗꯧꯔꯤ? ꯅꯣꯡꯅ ꯉꯥꯜꯂꯛꯂꯕꯗ ꯇꯣꯃꯥꯜ ꯑꯗꯨꯁꯨ ꯉꯟꯇꯥꯅ ꯍꯧꯒꯠꯂꯤ꯫ ꯑꯗꯨꯒ ꯃꯇꯥꯎ ꯆꯥꯎꯕꯈꯣꯏꯒꯤ ꯃꯌꯨꯝꯗ ꯂꯥꯛꯏ꯫ "ꯍꯣꯏ, ꯏꯇꯥꯎ ꯆꯥꯎꯕ, ꯏꯇꯥꯎ!" ꯇꯣꯃꯥꯜ ꯑꯗꯨ ꯀꯟꯅ ꯀꯟꯅ ꯀꯧꯔꯤ꯫ ꯆꯥꯎꯕꯗꯤ ꯁꯣꯝꯗ ꯁꯦꯠꯊꯔꯤꯕꯅꯤ, ꯌꯥꯍꯧ ꯈꯔ ꯊꯦꯡꯕ ꯃꯤ ꯑꯣꯏꯕꯅ꯫ ꯇꯣꯃꯥꯜꯁꯨ ꯍꯥꯊꯨ ꯍꯥꯊꯨ ꯆꯥꯎꯕꯒꯤ ꯀꯥꯗ ꯆꯪꯗꯨꯅ ꯆꯥꯎꯕꯗꯨ ꯍꯧꯗꯣꯛꯏ꯫ ꯇꯣꯃꯥꯜꯅ, "ꯏꯇꯥꯎ, ꯁꯤ ꯑꯃꯨꯛꯇ ꯍꯧꯒꯠꯂꯨꯁꯤ꯫ ꯑꯩ ꯄꯥꯎ ꯑꯃ ꯇꯝꯒꯦ ꯂꯥꯛꯄꯅꯤ꯫ ꯏꯇꯥꯎ, ꯇꯥꯕ꯭ꯔꯣ?" ꯆꯥꯎꯕꯁꯨ ꯍꯧꯒꯠꯂꯛꯇꯨꯅ ꯇꯣꯃꯥꯜꯅ ꯄꯥꯎ ꯈꯨꯗꯤꯡꯃꯛ ꯑꯗꯨ ꯂꯣꯏꯅꯃꯛ ꯇꯝꯖꯔꯤ꯫ ꯆꯥꯎꯕꯅ, "ꯑꯗꯨꯗꯤ ꯏꯇꯥꯎ, ꯀꯔꯝ ꯇꯧꯒꯗꯕꯅꯣ? ꯑꯣꯖꯥꯅ ꯍꯥꯏꯕꯗꯤ ꯅꯪ ꯅꯊꯟꯗ ꯂꯩꯕ ꯃꯇꯝꯗ ꯁꯣꯟꯒꯅꯨ ꯍꯥꯏꯕꯅꯤ꯫ ꯑꯩꯁꯨ ꯃꯉꯥꯏ, ꯑꯩꯁꯨ ꯀꯤꯗꯨꯅ ꯆꯤꯜ ꯑꯁꯤꯗ ꯄꯟꯕꯨ ꯄꯟꯗꯦ, ꯋꯥꯈꯜꯗ ꯐꯥꯎꯕ ꯈꯜꯂꯨꯗ꯭ꯔꯕꯅꯤ꯫ ꯑꯗꯨꯒ ꯀꯔꯝꯅꯅꯣ ꯅꯪꯅ ꯅꯨꯃꯤꯗꯥꯡ ꯑꯗꯨꯗ ꯇꯧꯔꯤꯕꯗꯨꯕꯣ? ꯁꯤꯔꯣꯏꯗ꯭ꯔꯥ ꯍꯥꯏꯕꯅꯤ?" "ꯉꯔꯥꯡ ꯃꯍꯥꯛꯀꯤ ꯅꯨꯄꯤ ꯏꯕꯦꯜꯂꯩꯅ ꯆꯩꯔꯛꯂꯤꯕꯗꯨꯒ ꯑꯩꯈꯣꯏꯕꯨ ꯉꯁꯤ ꯑꯃꯨꯛ ꯆꯠꯄ ꯇꯥꯔꯤꯕ꯭ꯔꯅꯤ? ꯑꯗꯨ ꯐꯔꯦꯅꯦ, ꯑꯩꯁꯨ ꯏꯁꯥ ꯁꯦꯡꯗꯣꯛꯂꯨꯈꯤꯒꯦ, ꯑꯗꯨꯒ ꯆꯠꯂꯁꯤ꯫" ꯇꯣꯃꯥꯜꯗꯤ ꯃꯁꯥꯗꯣ ꯊꯀꯠꯄ ꯄꯥꯈꯠꯄ ꯑꯃꯗꯤ ꯂꯣꯏꯅꯖꯔꯤꯕꯅꯤ ꯉꯔꯥꯡꯒꯤ ꯃꯇꯧꯗꯨꯗ꯫ ꯇꯣꯃꯥꯜꯒꯤ ꯃꯃꯥ ꯑꯗꯨꯁꯨ ꯉꯟꯇꯥꯅ ꯍꯧꯒꯠꯇꯨꯅ ꯊꯕꯛ ꯏꯪꯈꯥꯡ ꯂꯣꯏꯁꯤꯜꯂꯝꯂꯒ, ꯆꯥꯛ ꯊꯣꯡꯂꯝꯂꯒ, ꯃꯍꯥꯛꯀꯤ ꯆꯥꯛ ꯁꯔꯨꯛ ꯆꯥꯔꯒ ꯀꯩꯊꯦꯜꯗ ꯑꯗꯨꯃꯛ ꯆꯠꯈ꯭ꯔꯤ꯫ ꯍꯧꯖꯤꯛꯇꯤ ꯇꯣꯃꯥꯜꯒ ꯆꯥꯎꯕꯒꯗꯣ ꯃꯥꯏꯕ ꯇꯣꯂꯟ ꯍꯣꯏꯒꯤ ꯃꯌꯨꯝꯗ ꯂꯥꯛꯏ꯫ ꯇꯣꯂꯟ ꯑꯗꯨꯁꯨ ꯑꯌꯨꯛ ꯉꯟꯅ ꯍꯧꯒꯠꯇꯨꯅ ꯃꯈꯣꯏꯒꯤ ꯃꯥꯡꯒꯣꯜ ꯑꯗꯨꯗ ꯐꯝꯗꯨꯅ ꯂꯩꯔꯝꯃꯤ꯫ ꯃꯥꯡꯒꯣꯜ ꯑꯁꯤꯗ ꯀꯅꯥꯁꯨ ꯂꯩꯇꯦ꯫ ꯃꯍꯥꯛꯀꯤ ꯅꯨꯄꯤ ꯏꯕꯦꯜꯂꯩ ꯑꯃꯗꯤ ꯃꯃꯧ ꯅꯨꯄꯤ ꯑꯅꯤ ꯑꯗꯨꯁꯨ ꯏꯃꯨꯡꯗ ꯂꯩꯔꯤ꯫ "ꯃꯈꯣꯏ ꯑꯃꯨꯛ ꯂꯥꯛꯂꯕ? ꯃꯈꯣꯏꯁꯤꯕꯨ ꯀꯝꯗꯧꯁꯤꯒꯦ? ꯏꯕꯨꯡꯉꯣ, ꯅꯈꯣꯏ ꯂꯥꯛꯂꯤꯕ꯭ꯔꯥ? ꯀꯥꯈꯠꯂꯛꯎ, ꯀꯥꯈꯠꯂꯛꯎ꯫" ꯃꯍꯥꯛꯀꯤ ꯅꯨꯄꯤꯅ ꯉꯔꯥꯡ ꯆꯩꯈꯤꯕꯗꯣ, ꯂꯥꯛꯀꯅꯨ ꯍꯥꯏꯈꯤꯕꯗꯣ ꯈꯪꯖꯕ ꯅꯠꯇꯦ꯫ ꯃꯈꯣꯏ ꯑꯅꯤ ꯑꯗꯨꯗꯤ ꯃꯁꯥꯗꯣ ꯄꯥꯈꯠꯄ ꯑꯃꯒ ꯂꯣꯏꯅꯅ, "ꯃꯥꯃ, ꯏꯅꯦ ꯂꯩꯕ꯭ꯔꯣ? ꯏꯅꯦ ꯂꯩꯔꯕꯗꯤ ꯇꯜꯂꯤꯗ꯫ ꯏꯅꯦꯅ ꯉꯔꯥꯡ ꯊꯤꯅ ꯆꯩꯔꯛꯈꯤꯕꯅꯤ꯫ ꯃꯥꯃ ꯑꯣꯏꯅ ꯊꯣꯛꯄꯤꯔꯛꯎ꯫ ꯊꯣꯡꯒꯥꯜ ꯐꯥꯎꯕꯗ ꯊꯣꯛꯎꯁꯤ꯫ ꯑꯩꯈꯣꯏ ꯄꯥꯎ ꯑꯃ ꯇꯝꯖꯒꯦ ꯂꯥꯛꯄꯅꯤ꯫ ꯑꯗꯨꯒ ꯑꯗꯨꯃꯛ ꯃꯥꯃꯁꯨ ꯆꯪꯕꯤꯔꯣ꯫" ꯏꯃꯨꯡ ꯑꯗꯣꯝꯗ ꯌꯦꯡꯉꯤ, ꯃꯍꯥꯛꯀꯤ ꯅꯨꯄꯤ ꯑꯃꯗꯤ ꯃꯃꯧ ꯅꯨꯄꯤ ꯑꯗꯨ ꯊꯣꯔꯛꯄ꯭ꯔꯥ ꯍꯥꯏꯗꯨꯅ꯫ ꯑꯗꯨꯒ ꯄ꯭ꯔꯞ ꯄ꯭ꯔꯞ ꯄꯟꯊꯗꯦ꯫ ꯊꯣꯡꯒꯥꯜ ꯑꯗꯣꯝꯗ ꯃꯈꯣꯏ ꯑꯍꯨꯝ ꯑꯗꯨ ꯊꯣꯛꯃꯤꯟꯅꯔꯛꯂꯤ꯫ ꯇꯣꯃꯥꯜ ꯉꯔꯥꯡ ꯇꯧꯈꯤꯕꯁꯤꯡ ꯑꯗꯨ ꯃꯥꯏꯕ ꯇꯣꯂꯟꯒꯤ ꯃꯐꯝꯗ ꯄꯥꯎꯗꯝꯖꯔꯤ꯫ ꯃꯥꯏꯕ ꯇꯣꯂꯟ ꯑꯗꯨꯁꯨ ꯃꯁꯥ ꯑꯗꯨ ꯊꯛ ꯊꯛ ꯅꯤꯛꯏ꯫ ꯃꯍꯥꯛꯇꯤ ꯉꯔꯥꯡ ꯈꯪꯖꯈ꯭ꯔꯕꯅꯤ, ꯃꯥꯅ ꯍꯥꯟꯅ ꯁꯥꯟꯅꯔꯝꯕ ꯂꯥꯏ ꯑꯗꯨ ꯈꯨꯜ ꯊꯪꯅꯕꯗ ꯅꯥꯊꯩꯈꯤꯕꯗꯣ ꯑꯃꯨꯛ ꯍꯜꯂꯛꯂꯦ ꯍꯥꯏꯕꯗꯣ꯫ ꯇꯣꯜꯍꯟꯅ ꯍꯥꯏꯔꯛꯏ, "ꯏꯕꯨꯡꯉꯣ, ꯑꯩꯅ ꯉꯔꯥꯡ ꯏꯁꯥ ꯀꯩꯅꯣꯝ ꯇꯧꯈ꯭ꯔꯤꯕꯗꯣ ꯅꯈꯣꯏꯗ ꯀꯔꯤꯃꯠꯇ ꯍꯥꯏꯔꯝꯗꯅ ꯑꯩꯅ ꯄ꯭ꯔꯞ ꯄ꯭ꯔꯞ ꯆꯠꯈ꯭ꯔꯤꯕꯗꯣ ꯃꯔꯝ ꯂꯩꯅꯤ꯫ ꯅꯍꯥꯛꯅ ꯎꯔꯤꯕ ꯂꯥꯏ ꯑꯗꯨ ꯅꯪꯒꯤ ꯃꯥꯃꯅ ꯃꯃꯥꯡꯒꯤ ꯃꯇꯝꯗ ꯁꯥꯟꯅꯔꯝꯕ ꯂꯥꯏꯅꯤ꯫ ꯂꯥꯏ ꯑꯗꯨ ꯃꯇꯤꯛ ꯃꯌꯥꯏ ꯌꯥꯝꯅ ꯀꯟꯕꯅꯤ꯫ ꯑꯩꯅ ꯐꯥꯎꯕ ꯂꯥꯛꯅ ꯐꯅꯕ ꯉꯝꯗ꯭ꯔꯗꯨꯅ ꯅꯝꯊꯕ ꯉꯝꯗꯕꯗꯒꯤ ꯊꯪꯅꯕ ꯈꯨꯜ ꯑꯁꯤꯗ ꯑꯩꯅ ꯅꯥꯊꯩꯗꯨꯅ ꯊꯝꯈꯤꯕꯅꯤ꯫ ꯑꯗꯨꯕꯨ ꯍꯧꯖꯤꯛꯇꯤ ꯑꯩꯁꯨ ꯈꯟꯊꯍꯧꯗ ꯃꯤꯀꯨꯞꯇ ꯂꯥꯏꯋꯥꯗꯨ ꯁꯣꯜꯂꯨꯕꯅ ꯂꯥꯏ ꯑꯗꯨ ꯑꯃꯨꯛ ꯌꯥꯀꯥꯏꯔꯛꯂꯤ꯫ ꯑꯩꯒꯤ ꯏꯅꯥꯛꯇ ꯑꯃꯨꯛ ꯍꯜꯂꯛꯂꯤ꯫ ꯑꯩꯁꯨ ꯀꯩꯗꯧꯒꯗꯕꯅꯣ ꯍꯥꯏꯗꯅ ꯈꯜꯂꯒ ꯂꯩꯔꯝꯂꯤꯕꯅꯤ꯫ ꯍꯧꯖꯤꯛꯇꯤ ꯂꯥꯏ ꯑꯗꯨ ꯅꯈꯣꯏꯒꯤ ꯌꯨꯝꯗ ꯑꯃꯨꯛ ꯊꯨꯡꯂꯕꯀꯣ?" ꯇꯣꯃꯥꯜꯗꯤ ꯃꯥꯏꯕ ꯇꯣꯂꯟ ꯑꯗꯨꯅ ꯍꯥꯟꯅ ꯁꯥꯟꯅꯔꯝꯂꯒ ꯃꯈꯥ ꯇꯥꯅ ꯁꯥꯟꯅꯕ ꯉꯝꯗꯕꯗꯒꯤ ꯊꯩꯈꯤꯕꯅꯤ ꯍꯥꯏꯕꯗꯨ ꯇꯥꯕꯗ ꯃꯍꯥꯛꯇꯤ ꯀꯤꯕꯅ ꯃꯁꯥꯗꯨ ꯂꯣꯏꯔꯦ꯫ ꯃꯌꯨꯝꯗ ꯍꯟꯖꯤꯟꯅꯤꯡꯗ꯭ꯔꯤ꯫ ꯂꯥꯏ ꯑꯗꯨꯗꯤ ꯃꯈꯣꯏꯒꯤ ꯌꯨꯝꯒꯤ ꯑꯀꯣꯏꯕꯗꯨꯗ ꯀꯣꯏꯄꯥꯏ ꯄꯥꯏꯗꯨꯅ ꯑꯗꯨꯃꯛ ꯂꯩꯔꯤꯕꯅꯤ꯫ ꯆꯥꯎꯕꯅ, "ꯑꯗꯨꯗꯤ ꯑꯣꯖꯥ, ꯀꯝꯗꯧꯗꯧꯔꯤꯕꯅꯣ? ꯂꯥꯏ ꯑꯗꯨ ꯑꯩꯈꯣꯏꯒꯤ ꯇꯨꯡꯗ ꯑꯗꯨꯃꯛ ꯏꯟꯅꯗꯨꯅ ꯂꯩꯔꯕꯗꯤ ꯑꯩꯈꯣꯏꯗꯤ ꯀꯔꯝ ꯇꯧꯒꯅꯤ? ꯑꯣꯖꯥ, ꯑꯣꯖꯥꯅ ꯐꯅꯕ ꯑꯝꯇ ꯁꯤꯟꯕꯤꯌꯨ꯫ ꯅꯠꯇ꯭ꯔꯕꯗꯤ ꯑꯩꯈꯣꯏꯒꯤ ꯏꯃꯨꯡꯁꯤꯡ ꯑꯁꯤ ꯀꯥꯡꯈꯣꯡ ꯆꯥꯏꯕ ꯇꯥꯔꯤ꯫ ꯏꯇꯥꯎ ꯇꯣꯃꯥꯜꯒꯤ ꯃꯌꯨꯝ ꯈꯛꯇ ꯂꯩꯒꯅꯤ ꯍꯥꯏꯕꯁꯨ ꯂꯩꯇꯦ꯫ ꯑꯩꯁꯨ ꯂꯥꯏꯁꯣꯜ ꯑꯗꯨ ꯁꯣꯜꯂꯨꯕꯅꯤ꯫ ꯑꯩꯒꯤ ꯌꯨꯝꯗꯁꯨ ꯂꯥꯛꯄ ꯌꯥꯏꯗꯅ꯫ ꯑꯣꯖꯥ, ꯑꯣꯖꯥꯅ ꯐꯅꯕꯗꯣ ꯑꯃꯨꯛꯇ ꯁꯤꯟꯕꯤꯌꯨ꯫" ꯇꯣꯂꯟ ꯑꯗꯣ ꯃꯀꯣꯛ ꯄꯥꯏ, ꯉꯥꯏꯍꯥꯛꯇꯤ ꯋꯥꯈꯜ ꯈꯜꯂꯤ꯫ ꯑꯗꯨꯒ ꯑꯃꯨꯛ ꯑꯁꯨꯝꯅ ꯍꯥꯏꯔꯛꯏ, "ꯏꯕꯨꯡꯉꯣ, ꯑꯩꯁꯨ ꯅꯣꯡꯃ ꯊꯪꯅꯕ ꯈꯨꯜꯗ ꯅꯨꯄꯤ ꯑꯃ ꯂꯥꯏꯑꯣꯛ ꯇꯤꯟꯑꯣꯛꯄ ꯌꯥꯎꯏ ꯍꯥꯏꯗꯅ ꯌꯦꯡꯕ ꯆꯠꯂꯨꯕꯅꯤ꯫ ꯃꯗꯨꯗ ꯅꯨꯄꯤ ꯑꯗꯨꯗ ꯆꯪꯉꯝꯃꯤꯕ ꯂꯥꯏ ꯑꯗꯣ ꯍꯧꯖꯤꯛ ꯑꯩꯈꯣꯏꯒꯤ ꯏꯔꯛꯇ ꯑꯃꯨꯛ ꯍꯟꯖꯤꯜꯂꯛꯂꯤꯕ ꯂꯥꯏ ꯑꯗꯨꯅꯤ ꯍꯥꯏꯕꯗꯣ ꯑꯩꯅ ꯈꯪꯕꯗꯒꯤ ꯅꯨꯃꯤꯠꯇꯨꯗꯒꯤ ꯑꯩ ꯂꯥꯏꯔꯤꯛ ꯀꯌꯥ ꯄꯥꯔꯕꯅꯤ, ꯂꯥꯏ ꯑꯁꯤꯕꯨ ꯀꯔꯝꯅ ꯅꯥꯊꯩꯍꯟꯒꯅꯤ, ꯀꯔꯝꯅ ꯉꯥꯛꯊꯣꯛꯀꯅꯤ ꯍꯥꯏꯕꯗꯨꯒꯤ꯫ ꯑꯗꯨꯕꯨ ꯇꯁꯦꯡꯅꯃꯛ ꯂꯥꯏ ꯑꯁꯤꯗꯤ ꯂꯣꯏꯁꯤꯟꯕꯗꯨꯗꯤ ꯑꯩꯒꯤ ꯄꯥꯡꯒꯜ ꯋꯥꯡꯃꯗ ꯂꯩꯈ꯭ꯔꯦ꯫ ꯅꯍꯥ ꯑꯣꯏꯔꯤꯉꯩ ꯃꯇꯝꯗ ꯑꯣꯏꯔꯕꯗꯤ ꯑꯩꯅ ꯉꯝꯂꯝꯕꯁꯨ ꯌꯥꯕꯅꯤ꯫ ꯑꯗꯨꯕꯨ ꯍꯧꯖꯤꯛꯇꯤ ꯑꯩꯅ ꯂꯥꯏꯁꯣꯟ ꯇꯤꯟꯁꯣꯟ ꯌꯥꯝꯅ ꯍꯩꯔꯕꯁꯨ ꯑꯩꯅ ꯁꯣꯜꯂꯛꯄ ꯃꯇꯝꯗ ꯂꯥꯏ ꯑꯁꯤꯗꯗꯤ ꯇꯦꯡꯕꯥꯡꯈꯤꯗ꯭ꯔꯦ ꯏꯕꯨꯡꯉꯣ꯫ ꯀꯔꯝ ꯇꯧꯒꯗꯕꯅꯣ ꯈꯪꯗ꯭ꯔꯦ꯫" "ꯐꯔꯦ ꯑꯗꯨꯗꯤ, ꯅꯈꯣꯏꯗꯁꯨ ꯈꯨꯗꯣꯡꯊꯤꯕ ꯅꯪꯗꯅꯕ, ꯑꯩꯉꯣꯟꯗꯁꯨ ꯈꯨꯗꯣꯡꯊꯤꯕ ꯊꯣꯛꯇꯅꯕ ꯄꯥꯝꯕꯩ ꯑꯃꯗꯤ ꯇꯧꯔꯒꯦ꯫ ꯑꯩꯈꯣꯏ ꯑꯍꯨꯝꯒꯤ ꯄꯨꯟꯐꯝ ꯑꯃꯗꯤ ꯂꯩꯇꯕ ꯌꯥꯔꯣꯏꯗꯧꯔꯤ꯫ ꯂꯧꯕꯨꯛ ꯂꯃꯥꯡꯗ ꯄꯨꯟꯕꯗꯨ ꯍꯧꯖꯤꯛꯇꯤ ꯌꯥꯔꯔꯣꯏ꯫ ꯀꯔꯤꯒꯨꯝꯕ ꯑꯩꯈꯣꯏꯅ ꯂꯃꯥꯡꯗ ꯄꯨꯜꯂꯕꯗꯤ ꯂꯥꯏ ꯑꯗꯨꯅ ꯑꯩꯈꯣꯏꯕꯨ ꯅꯝꯗꯨꯅ ꯍꯥꯠꯀꯦ ꯍꯥꯏꯔꯛꯂꯒꯅꯤ꯫ ꯅꯈꯣꯏ ꯑꯅꯤ ꯄꯨꯟꯐꯝ ꯑꯃꯠꯇꯗꯤ ꯁꯤꯜꯂꯨ꯫ ꯅꯪꯒꯤ ꯑꯣꯖꯥ ꯂꯥꯛꯀꯦ꯫ ꯅꯨꯃꯤꯠꯅ ꯇꯥꯗ꯭ꯔꯤꯉꯩꯗ ꯇꯧꯒꯗꯕꯅꯤ꯫ ꯅꯨꯃꯤꯠ ꯇꯥꯁꯤꯜꯂꯛꯂꯕ ꯒꯥꯇꯤ ꯂꯩꯇꯦ ꯏꯕꯨꯡꯉꯣ꯫ ꯉꯜꯂꯤꯉꯩ ꯃꯇꯝꯁꯤꯗ ꯀꯗꯥꯏꯗ ꯄꯨꯟꯒꯗꯕꯅꯣ ꯍꯥꯏꯕꯗꯣ ꯅꯈꯣꯏ ꯑꯅꯤꯅ ꯍꯥꯏꯔꯣ꯫" ꯇꯣꯃꯥꯜꯅ ꯍꯥꯏꯔꯛꯏ, "ꯃꯥꯃ, ꯑꯗꯨꯗꯤ ꯃꯇꯝꯁꯨ ꯉꯜꯂꯤ꯫ ꯍꯧꯖꯤꯛ ꯑꯌꯨꯛꯅꯤꯗꯅ꯫ ꯍꯣꯔꯦꯟ ꯅꯨꯡꯊꯤꯜ ꯄꯨꯡ 1-2 ꯇꯥꯔꯛꯄ ꯑꯗꯨꯋꯥꯏꯗ ꯑꯩꯈꯣꯏꯒꯤ ꯌꯨꯝꯗ ꯄꯨꯜꯂꯁꯤ꯫ ꯑꯩꯈꯣꯏꯒꯤꯗꯤ ꯏꯃꯥ ꯏꯆꯥ ꯈꯛꯇ ꯂꯩꯕꯅꯤ꯫ ꯏꯃꯥ ꯑꯗꯨꯁꯨ ꯀꯩꯊꯦꯜꯗ ꯆꯠꯈꯤ꯫ ꯍꯣꯔꯦꯟ ꯃꯝꯂꯀꯥꯟꯗ ꯍꯟꯖꯤꯜꯂꯛꯀꯗꯕꯅꯤ꯫" "ꯐꯔꯦ ꯑꯗꯨꯗꯤ ꯃꯥꯃ, ꯍꯣꯔꯦꯟ ꯅꯨꯡꯊꯤꯜ ꯑꯗꯨ ꯑꯩꯈꯣꯏ ꯑꯅꯤ ꯂꯧꯕ ꯂꯥꯛꯆꯔꯒꯦ꯫" ꯃꯥꯏꯕ ꯇꯣꯜꯍꯟꯅ, "ꯑꯗꯨꯝꯅ ꯇꯧꯔꯁꯤ ꯏꯕꯨꯡꯉꯣ꯫ ꯅꯠꯇ꯭ꯔꯕꯗꯤ ꯀꯔꯤꯒꯨꯝꯕ ꯀꯨꯏꯊꯈ꯭ꯔꯕꯗꯤ ꯊꯋꯥꯏ ꯃꯤꯔꯦꯜ ꯑꯁꯤꯅ ꯑꯩꯈꯣꯏ ꯑꯍꯨꯝꯒꯤ ꯑꯁꯦꯡꯕ ꯇꯥꯟꯖꯥ ꯑꯗꯨ ꯉꯥꯏꯗꯨꯅ ꯂꯩꯔꯤꯕꯅꯤ꯫ ꯆꯦꯛꯁꯤꯟꯗꯕ ꯌꯥꯗꯕꯅꯤꯀꯣ꯫ ꯑꯗꯨꯕꯨ ꯏꯕꯨꯡꯉꯣ ꯇꯣꯃꯥꯜ, ꯍꯧꯖꯤꯛ ꯅꯪ ꯅꯌꯨꯝꯗ ꯍꯟꯖꯤꯜꯂꯨꯔꯒꯅꯨ꯫ ꯅꯇꯥꯎ ꯆꯥꯎꯕꯍꯣꯏꯒꯤ ꯃꯌꯨꯝꯗ ꯂꯩꯔꯣ꯫ ꯅꯍꯥꯛꯀꯤ ꯌꯨꯝ ꯑꯗꯨꯗ ꯃꯇꯤꯛ ꯃꯌꯥꯏ ꯂꯩꯔꯕ ꯂꯥꯏ ꯑꯗꯨꯅ ꯍꯧꯖꯤꯛꯇꯤ ꯁꯣꯏꯗꯅ ꯂꯩꯔꯝꯒꯅꯤ꯫ ꯆꯠꯂꯣ, ꯆꯠꯂꯣ, ꯅꯈꯣꯏ ꯑꯅꯤꯁꯨ꯫" ꯑꯁꯨꯝꯅ ꯃꯈꯣꯏ ꯑꯅꯤꯗꯨ ꯆꯠꯈ꯭ꯔꯤ꯫ ꯇꯣꯜꯍꯟꯁꯨ ꯃꯌꯨꯝꯗ ꯆꯪꯉꯛꯏ꯫ ꯇꯣꯜꯍꯟ ꯃꯌꯨꯝꯗ ꯍꯦꯛ ꯆꯪꯉꯛꯄꯒ ꯄꯟꯊꯗꯦ ꯃꯍꯥꯛꯀꯤ ꯀꯥ ꯇꯝꯅ ꯆꯪꯉꯛꯏ꯫ ꯂꯥꯏꯅꯤꯡꯊꯧ ꯁꯅꯥꯃꯍꯤꯒꯤ ꯃꯄꯥ ꯑꯗꯨꯗ ꯌꯥꯜꯂꯤꯕ ꯂꯤꯔꯨꯡ ꯇꯦꯜ ꯑꯗꯨ ꯂꯧꯊꯣꯔꯛꯏ꯫ ꯑꯗꯨꯒ ꯐꯃꯥꯡ ꯑꯗꯨꯗ ꯐꯝꯃꯤ꯫ ꯇꯣꯜꯍꯟ ꯃꯆꯤꯜꯗ ꯑꯁꯨꯝꯅ ꯁꯣꯜꯂꯤ, "ꯅꯣꯡꯃ ꯄꯥꯟꯕꯗ ꯁꯥꯈꯤꯕ ꯑꯩꯒꯤ ꯂꯤꯔꯨꯡ ꯇꯦꯟꯗꯣꯡ ꯑꯁꯤ ꯉꯁꯤꯗꯤ ꯃꯍꯥꯛꯀꯤ ꯃꯊꯧ ꯂꯥꯛꯂꯤ꯫ ꯂꯤꯔꯨꯡ ꯇꯦꯟꯗꯣꯡ ꯑꯁꯤꯗ ꯑꯩꯅ ꯂꯥꯏꯔꯤꯛꯇꯨꯗꯒꯤ ꯄꯥꯖꯈꯤꯕ ꯂꯥꯏꯋꯥ ꯑꯗꯨ ꯁꯣꯜꯂꯒ ꯂꯥꯏ ꯑꯗꯨꯕꯨ ꯐꯥꯔꯒ ꯂꯤꯔꯨꯡ ꯇꯦꯟꯗꯣꯡ ꯑꯁꯤꯗ ꯍꯥꯞ, ꯑꯩꯅ ꯊꯥꯗꯣꯛꯅꯤꯡꯂꯤꯕ, ꯅꯥꯊꯩꯅꯤꯡꯂꯤꯕ ꯃꯥꯏꯀꯩ ꯑꯗꯣꯝꯗ ꯀꯥꯞꯈ꯭ꯔꯒ ꯂꯣꯏꯔꯦꯗ꯫ ꯑꯗꯨꯕꯨ ꯉꯁꯤꯒꯤ ꯅꯨꯃꯤꯠꯁꯤꯗꯤ ꯏꯆꯥ ꯅꯨꯄꯥ ꯑꯅꯤ ꯂꯥꯡꯐꯩ ꯆꯠꯈꯤꯕꯗꯨꯁꯨ ꯁꯣꯏꯗꯅ ꯂꯥꯛꯀꯦ ꯍꯥꯏꯔꯒꯅꯤ꯫ ꯃꯈꯣꯏ ꯂꯥꯛꯂꯒꯅ ꯀꯝꯗꯧꯕ? ꯑꯩꯅ ꯉꯝꯅꯕ ꯇꯧꯕ ꯇꯥꯕꯅꯤ꯫ ꯀꯔꯤꯒꯨꯝꯕ ꯂꯥꯏ ꯑꯁꯤꯅ ꯁꯥꯐꯣꯡꯂꯛꯂꯕꯗꯤ ꯑꯩ ꯈꯛꯇ ꯅꯠꯇꯦ, ꯏꯃꯨꯡ ꯃꯅꯨꯡꯒꯤ ꯃꯤꯑꯣꯏꯁꯤꯡ ꯑꯁꯤꯁꯨ ꯁꯣꯏꯗꯅꯃꯛꯀꯤ ꯈꯨꯗꯣꯡꯊꯤꯕ ꯇꯥꯕ ꯌꯥꯔꯤꯕꯅꯤ꯫" ꯑꯁꯣꯝꯗꯅ ꯑꯃꯨꯛ ꯇꯣꯂꯦꯟ ꯑꯃꯗꯤ ꯂꯨꯁꯤ ꯑꯗꯨ ꯃꯈꯣꯏꯅ ꯄꯨꯖꯔꯛꯈꯤꯕ ꯆꯥ ꯊꯛ ꯑꯗꯨ ꯆꯥ ꯆꯥꯗꯨꯅ ꯁꯟꯒꯥꯔꯤ ꯑꯗꯨ ꯊꯧꯗꯨꯅ ꯑꯗꯨꯝ ꯂꯥꯛꯄꯅ, ꯍꯧꯖꯤꯛꯇꯤ ꯃꯈꯣꯏꯒꯤ ꯈꯨꯜ ꯑꯗꯨ ꯂꯥꯞꯇꯛꯅ ꯎꯔꯤ꯫ ꯉꯥꯏꯍꯥꯛꯀꯤ ꯃꯇꯨꯡꯗ ꯃꯈꯣꯏꯒꯤ ꯈꯨꯜ ꯑꯗꯨ ꯌꯧꯔꯒꯅꯤ꯫ ꯈꯨꯜ ꯑꯗꯨ ꯎꯖꯕꯗ ꯇꯣꯂꯦꯟꯗꯣ ꯋꯥꯈꯜ ꯅꯨꯡꯉꯥꯏꯖꯩ꯫ ꯇꯣꯂꯦꯟꯅ, "ꯂꯨꯁꯤ, ꯌꯦꯡꯉꯨ ꯇꯨ, ꯑꯥꯗ ꯂꯥꯞꯇꯛꯅ ꯎꯔꯤꯕꯁꯤ, ꯃꯁꯤꯅꯤ ꯑꯩꯈꯣꯏꯒꯤ ꯈꯨꯜ ꯍꯥꯏꯕꯗꯨ꯫ ꯌꯨꯝ ꯍꯦꯛ ꯌꯧꯕꯒ ꯅꯁꯥꯗꯨ ꯅꯨꯡꯉꯥꯏꯅ ꯄꯣꯊꯥꯖꯔꯣ꯫" ꯂꯨꯁꯤꯁꯨ ꯃꯥꯏꯊꯣꯡ ꯑꯗꯨ ꯃꯣꯃꯣꯟ ꯅꯣꯛꯏ꯫ ꯂꯨꯁꯤꯗꯤ ꯄꯥꯈꯜ ꯃꯅꯨꯡ ꯑꯗꯨꯗ ꯂꯩꯔꯤꯕꯅꯤ꯫ ꯇꯣꯂꯦꯟꯅ ꯁꯟꯒꯥꯔꯤ ꯑꯗꯨ ꯃꯃꯥꯏ ꯁꯨꯝꯗꯨꯅ ꯊꯧꯔꯛꯂꯤ꯫ ꯇꯣꯂꯦꯟ ꯂꯥꯛꯄ ꯎꯕꯗ ꯂꯩꯔꯛ ꯈꯨꯜꯂꯛꯇ ꯂꯩꯔꯝꯕ ꯑꯃꯗꯤ ꯂꯝꯕꯤ ꯂꯝꯖꯥꯎꯗ ꯆꯠꯂꯝꯕ ꯈꯨꯟꯖꯥꯁꯤꯡ ꯑꯗꯨ ꯃꯥꯏꯊꯣꯡ ꯃꯀꯥ ꯂꯥꯝꯃꯤ꯫ ꯇꯣꯂꯦꯟꯕꯨ ꯀꯗꯥꯏꯗ ꯆꯠꯂꯨꯕꯅꯣ ꯍꯥꯏꯗꯨꯅ ꯍꯪꯉꯛꯄꯁꯨ ꯌꯥꯎꯏ꯫ ꯈꯨꯟꯖꯥ ꯃꯌꯥꯝꯗꯨꯁꯨ ꯇꯣꯂꯦꯟꯅ ꯂꯩꯇꯕꯗ ꯅꯍꯥꯟ ꯃꯈꯩꯗꯤ ꯋꯥꯔꯨꯔꯕꯅꯤ꯫ ꯃꯈꯣꯏ ꯃꯈꯣꯏꯗ ꯂꯥꯏꯑꯣꯛꯇꯨ ꯅꯣꯛꯄ ꯌꯥꯎꯔꯕꯁꯨ ꯑꯔꯥꯞ ꯑꯔꯥꯞꯄ ꯈꯨꯟꯗ ꯆꯠꯇꯨꯅ ꯂꯥꯏ ꯈꯣꯏꯔꯝꯃꯤ꯫ ꯑꯗꯨꯕꯨ ꯍꯧꯖꯤꯛ ꯇꯣꯂꯦꯟꯅ ꯌꯧꯔꯛꯂꯕꯁꯤꯗ ꯃꯈꯣꯏꯒꯤ ꯑꯋꯥꯕꯗꯨ ꯀꯣꯛꯂꯒꯅꯤ ꯍꯥꯏꯗꯅ ꯃꯥꯏꯊꯣꯡ ꯑꯗꯨ ꯃꯀꯥ ꯂꯥꯝꯖꯔꯤ꯫ ꯑꯁꯨꯝꯅ ꯇꯣꯂꯦꯟ ꯂꯥꯛꯏ ꯍꯥꯏꯕ ꯄꯥꯎ ꯑꯗꯨ ꯃꯈꯣꯏꯒꯤ ꯃꯌꯨꯝꯒꯤ ꯃꯤ ꯇꯣꯃꯨꯡ ꯑꯃꯗꯤ ꯊꯔꯤꯛꯊꯥꯁꯨ ꯇꯥꯔꯤ꯫ ꯇꯣꯃꯨꯡ ꯑꯗꯨ ꯄꯟꯊꯗꯤ, "ꯇꯥꯕ꯭ꯔꯅꯦꯍꯦ? ꯂꯩꯀꯥꯏꯒꯤ ꯅꯨꯄꯥ ꯃꯆꯥ ꯑꯃ ꯂꯥꯛꯂꯒ ꯅꯆꯥꯅꯨꯄꯥꯗꯨ ꯂꯥꯛꯂꯦ ꯍꯥꯏꯗꯨꯅ ꯄꯥꯎ ꯂꯥꯛꯂꯤꯕꯁꯤ ꯅꯪꯕꯨ ꯊꯣꯔꯛꯎꯅꯦꯍꯦ꯫" ꯊꯔꯤꯛꯊꯥꯗꯨꯁꯨ ꯍꯥꯊꯨ ꯍꯥꯊꯨ ꯁꯣꯔ ꯊꯕꯦꯠ ꯊꯕꯦꯠ ꯍꯣꯟꯗꯨꯅ ꯊꯣꯛꯂꯛꯏ꯫ "ꯍꯥ? ꯏꯆꯥꯅꯨꯄꯥ ꯂꯥꯛꯑꯦ ꯍꯥꯏꯕ? ꯅꯨꯡꯉꯥꯏꯔꯦꯗ꯫ ꯑꯩꯁꯨ ꯈꯜꯂꯤꯕꯅꯤ, ꯉꯁꯤ ꯅꯨꯃꯤꯠꯁꯤ ꯏꯆꯥꯅꯨꯄꯥꯗꯨ ꯁꯣꯏꯗꯅ ꯂꯥꯛꯀꯗꯕ ꯃꯥꯜꯂꯦ ꯍꯥꯏꯗꯅ꯫" ꯇꯣꯝꯕꯨꯡꯅ, "ꯂꯥꯛꯑꯣ, ꯂꯥꯛꯑꯣ, ꯊꯣꯛꯑꯁꯤ꯫ ꯅꯆꯥꯅꯨꯄꯥꯅ ꯌꯧꯁꯤꯜꯂꯛꯄꯅ ꯍꯥꯟꯕ ꯇꯥꯔꯦ꯫ ꯆꯔꯨ ꯈꯔꯁꯨ ꯄꯨꯊꯣꯔꯛꯎ, ꯃꯩ ꯑꯣꯛꯀꯗꯕꯅꯤ꯫" ꯑꯁꯨꯝꯅ ꯇꯨꯃꯣꯡ ꯑꯃꯗꯤ ꯊꯔꯤꯛꯊꯥ ꯃꯆꯥ ꯂꯥꯛꯏ ꯍꯥꯏꯕꯗ ꯍꯔꯥꯎꯕꯅ ꯂꯣꯇꯣꯟ ꯁꯥꯠꯇꯨꯅ ꯃꯈꯨꯠꯇ ꯃꯩꯈꯦꯠ ꯄꯥꯏ, ꯆꯔꯨ ꯆꯕꯨꯜ ꯑꯃ ꯄꯥꯏꯗꯨꯅ ꯊꯣꯡꯒꯥꯜ ꯑꯗꯣꯝꯗ ꯊꯣꯛꯂꯛꯏ꯫ ꯃꯆꯥꯅꯨꯄꯥꯗꯨꯁꯨ ꯁꯟꯒꯥꯔꯤ ꯑꯗꯨ ꯊꯧꯗꯨꯅ ꯊꯣꯡꯒꯥꯜ ꯌꯧꯁꯤꯜꯂꯛꯂꯤ꯫ ꯃꯩ ꯑꯣꯛꯇꯨꯅ ꯃꯌꯨꯝꯗ ꯆꯪꯉꯛꯏ꯫ ꯇꯣꯂꯦꯟ ꯑꯗꯣ ꯁꯟꯒꯥꯔꯤꯗꯨꯗꯒꯤ ꯐꯠ ꯂꯥꯎꯅ ꯀꯨꯝꯊꯔꯒ ꯃꯃꯥ ꯃꯄꯥ ꯑꯅꯤꯕꯨ ꯈꯨꯔꯨꯝꯖꯩ꯫ ꯑꯗꯨꯒ ꯍꯥꯏꯔꯛꯏ, "ꯏꯃꯥ, ꯕꯥꯕꯥ, ꯅꯆꯥ ꯌꯥꯝꯅ ꯂꯥꯟꯈ꯭ꯔꯦ꯫ ꯅꯆꯥꯅ ꯆꯠꯀꯅꯤ ꯍꯥꯏꯕꯗꯨ ꯏꯃꯥ ꯄꯥꯕꯒꯤ ꯃꯐꯝꯗ ꯏꯆꯤꯜ ꯑꯁꯤꯅ ꯄꯥꯟꯈꯤꯗ꯭ꯔꯤ꯫ ꯃꯗꯨꯒꯤꯗꯃꯛ ꯅꯆꯥ ꯑꯩꯕꯨ ꯉꯥꯛꯄꯤꯌꯨꯀꯣ ꯏꯃꯥ꯫ ꯂꯨꯁꯤ, ꯅꯪꯁꯨ ꯊꯣꯔꯛꯑꯣ꯫ ꯏꯃꯥ ꯄꯥꯕꯗ ꯈꯨꯔꯨꯝꯂꯨ ꯂꯥꯎ꯫" ꯂꯨꯁꯤꯁꯨ ꯊꯣꯔꯛꯏ꯫ ꯂꯨꯁꯤ ꯊꯣꯔꯛꯄ ꯎꯕꯗ ꯇꯣꯝꯕꯨꯡ ꯑꯃꯗꯤ ꯊꯔꯤꯛꯊꯥ ꯑꯗꯨꯗꯤ ꯃꯌꯥ ꯑꯗꯨ ꯀꯥꯗꯨꯅ ꯌꯦꯡꯖꯔꯤ꯫ ꯃꯈꯣꯏꯅ ꯅꯤꯡꯂꯝꯕꯗꯨꯒ ꯃꯆꯥꯅꯨꯄꯥ ꯇꯣꯂꯦꯟꯅ ꯇꯧꯊꯣꯔꯛꯄꯁꯤꯒ ꯀꯌꯥꯗ ꯃꯄꯥ ꯆꯥꯅꯔꯤꯕ ꯍꯥꯏꯗꯅ ꯈꯟꯖꯩ꯫ ꯃꯁꯛ ꯃꯇꯧ ꯐꯖꯔꯕꯤ, ꯆꯨꯡ ꯐꯤꯔꯥꯟ ꯆꯥꯔꯕꯤ, ꯀꯨꯆꯨ ꯀꯨꯃꯦꯟ ꯐꯖꯔꯕꯤ, ꯃꯁꯝꯅ ꯄꯨꯡꯃꯨ ꯃꯨꯅ ꯁꯥꯡꯂꯤꯕ ꯅꯨꯖꯥ ꯑꯁꯤ ꯎꯕꯗ ꯇꯣꯃꯨꯡ ꯑꯃꯗꯤ ꯊꯔꯤꯛ ꯊꯥ ꯑꯗꯨꯗꯤ ꯃꯥꯏꯊꯣꯡ ꯑꯗꯨ ꯃꯈꯥ ꯂꯥꯝꯅ ꯃꯌꯥ ꯀꯥꯗꯨꯅ ꯑꯗꯨꯃꯛ ꯃꯃꯧ ꯅꯨꯄꯤ ꯑꯗꯨꯗ ꯌꯦꯡꯖꯗꯨꯅ ꯂꯩꯈ꯭ꯔꯦ꯫ ꯇꯣꯂꯦꯟꯅ, "ꯂꯨꯁꯤ, ꯏꯃꯥ ꯄꯥꯕꯗ ꯈꯣꯏꯔꯝꯃꯣ꯫" ꯂꯨꯁꯤꯗꯤ ꯆꯠꯅꯕꯤ ꯑꯗꯨ ꯈꯪꯖꯗꯕꯅꯤꯅ ꯇꯣꯂꯦꯟꯅ ꯍꯥꯏꯔꯛꯄꯒꯤ ꯃꯇꯨꯡ ꯏꯟ ꯇꯣꯃꯨꯡ ꯑꯃꯗꯤ ꯊꯔꯤꯛ ꯊꯥꯒꯤ ꯃꯈꯣꯡ ꯑꯗꯨ ꯁꯣꯛꯅ ꯈꯨꯔꯨꯝꯃꯤ꯫ ꯊꯔꯤꯛ ꯊꯥꯅ, "ꯏꯕꯦꯝꯃ, ꯁꯦ ꯁꯦ, ꯍꯧꯒꯠꯂꯣꯁꯤ, ꯌꯥꯔꯦ ꯌꯥꯔꯦ꯫" ꯂꯨꯁꯤ ꯑꯗꯨ ꯍꯧꯖꯤꯛꯇꯤ ꯏꯃꯨꯡꯗ ꯄꯨꯁꯤꯜꯂꯤ, ꯑꯗꯨꯒ ꯌꯨꯝꯒꯤ ꯂꯥꯏꯅꯤꯡꯊꯧ ꯁꯅꯥꯃꯍꯤ ꯑꯗꯨ ꯈꯨꯔꯨꯝꯍꯜꯂꯤ꯫ ꯑꯁꯨꯝ ꯇꯧꯅ ꯃꯃꯧ ꯅꯨꯄꯤ ꯑꯗꯨ ꯃꯈꯣꯏꯅ ꯂꯨꯅ ꯇꯧꯕꯤꯔꯤ꯫ ꯂꯨꯁꯤꯗꯤ ꯃꯍꯥꯛ ꯅꯤꯡꯖꯔꯨꯕꯗꯨꯒ ꯇꯧꯔꯛꯂꯤꯕꯁꯤꯒ ꯍꯔꯥꯎꯕꯅ ꯉꯝꯈꯩ ꯂꯩꯈꯤꯗ꯭ꯔꯦ꯫ ꯑꯁꯣꯝꯗꯅ ꯑꯃꯨꯛ ꯅꯨꯡꯊꯤꯜꯒꯤ ꯃꯇꯝ ꯌꯧꯁꯤꯜꯂꯛꯂꯕꯗ ꯇꯣꯃꯥꯜ ꯑꯃꯗꯤ ꯆꯥꯎꯕ ꯑꯗꯨꯁꯨ ꯃꯥꯏꯕ ꯇꯣꯂꯟꯒꯤ ꯃꯌꯨꯝꯗ ꯂꯥꯛꯏ꯫ ꯃꯈꯣꯏ ꯑꯅꯤ ꯂꯥꯛꯂꯤꯕꯗꯨ ꯃꯤꯔꯛ ꯅꯥꯔꯛ ꯌꯦꯡꯂꯒ ꯂꯥꯛꯂꯤꯕꯅꯤ꯫ ꯉꯔꯥꯡ ꯏꯕꯦꯂꯩꯅ ꯍꯥꯏꯔꯛꯈꯤꯕ ꯑꯗꯨ ꯅꯤꯡꯁꯤꯡ ꯅꯤꯡꯁꯤꯡ ꯂꯥꯛꯂꯤꯕꯅꯤ꯫ ꯇꯣꯂꯟ ꯑꯗꯨꯁꯨ ꯃꯍꯥꯛꯀꯤ ꯄꯨꯒꯗꯕ ꯄꯣꯠꯆꯩꯁꯤꯡ ꯑꯗꯨꯒ ꯈꯥꯎ ꯑꯃꯗ ꯍꯥꯞ ꯃꯥꯡꯒꯣꯜ ꯑꯗꯨꯗ ꯃꯈꯣꯏ ꯂꯥꯛꯄꯗꯨ ꯉꯥꯏꯗꯨꯅ ꯂꯩꯔꯝꯃꯤ꯫ ꯍꯧꯖꯤꯛꯇꯤ ꯃꯈꯣꯏ ꯑꯍꯨꯝ ꯑꯗꯨ ꯇꯣꯃꯥꯜꯒꯤ ꯌꯨꯝꯗ ꯂꯥꯛꯂꯤ꯫ ꯇꯣꯃꯥꯜ ꯈꯣꯏꯒꯤ ꯇꯣꯞꯅ ꯂꯩꯕ ꯀꯥ ꯑꯃꯗ ꯃꯈꯣꯏ ꯑꯍꯨꯝ ꯑꯗꯨ ꯃꯃꯥꯏ ꯃꯃꯥꯏ ꯑꯣꯟꯁꯤꯟꯅꯗꯨꯅ ꯐꯝꯃꯤ꯫ ꯊꯣꯡ ꯊꯣꯡꯅꯥꯎ ꯑꯗꯨ ꯆꯦꯠꯅ ꯂꯣꯟꯁꯤꯜꯂꯤ꯫ ꯑꯀꯣꯏꯕꯁꯤꯗ ꯅꯨꯡꯁꯤꯠꯅ ꯂꯤꯔꯤ ꯂꯤꯔꯤ ꯁꯤꯠꯂꯤꯕ ꯃꯥꯏꯕ ꯇꯣꯂꯟꯅ, "ꯏꯕꯨꯡꯉꯣ ꯑꯅꯤ, ꯑꯩꯅ ꯉꯁꯤ ꯇꯧꯒꯗꯧꯔꯤꯕ ꯊꯕꯛ ꯑꯁꯤ ꯃꯇꯨꯡꯗ ꯀꯅꯥꯗꯁꯨ ꯍꯥꯏꯗꯣꯛꯄ ꯌꯥꯗꯦꯀꯣ꯫ ꯂꯥꯏ ꯁꯥꯟꯅꯕꯗ ꯈ꯭ꯋꯥꯏꯗꯒꯤ ꯐꯠꯇꯕ ꯊꯧ ꯍꯥꯏꯕꯗꯨ ꯑꯩꯅ ꯉꯁꯤ ꯇꯧꯒꯗꯧꯔꯤꯕꯁꯤꯅꯤ꯫" ꯑꯁꯨꯝꯅ ꯇꯣꯂꯟ ꯃꯍꯥꯛꯀꯤ ꯈꯥꯎꯗ ꯌꯥꯎꯔꯤꯕ ꯂꯥꯏ ꯈꯣꯏꯔꯝꯕꯗ ꯆꯪꯒꯗꯕ ꯄꯣꯠ ꯆꯩꯁꯤꯡ ꯑꯗꯨꯒ ꯂꯣꯏꯅꯅ ꯂꯤꯔꯨꯡ ꯇꯦꯅꯣꯡ ꯑꯗꯨꯁꯨ ꯄꯨꯊꯣꯔꯛꯏ꯫ ꯃꯥꯏꯕ ꯇꯣꯂꯟꯅ, "ꯏꯕꯨꯡꯉꯣ ꯇꯣꯃꯥꯜ, ꯅꯈꯣꯏꯒꯤ ꯌꯥꯡꯀꯣꯛ ꯂꯩꯕ ꯅꯠꯇ꯭ꯔꯥ? ꯌꯥꯡꯀꯣꯛꯇꯨ ꯑꯃꯨꯛꯇ ꯄꯨꯊꯣꯔꯛꯎ꯫ ꯃꯄꯥꯜꯗꯗꯤ ꯊꯣꯛꯈ꯭ꯔꯒꯅꯨꯀꯣ꯫" ꯇꯣꯃꯥꯜꯅ, "ꯑꯍꯣꯏ ꯑꯣꯖꯥ, ꯑꯩ ꯄꯨꯖꯔꯛꯀꯦ꯫" ꯇꯣꯃꯥꯜꯅ ꯌꯥꯡꯀꯣꯛ ꯑꯗꯨ ꯂꯧꯔꯨꯔꯤ꯫ ꯌꯥꯡꯀꯣꯛ ꯃꯊꯛ ꯑꯗꯨꯗ ꯃꯍꯥꯛꯀꯤ ꯂꯤꯔꯨꯡ ꯇꯦꯟ ꯑꯗꯨꯁꯨ ꯍꯥꯞꯄꯤ꯫ ꯑꯗꯨꯒ ꯀꯔꯤꯒꯨꯝꯕ ꯆꯐꯨ ꯑꯍꯤꯡꯕ ꯃꯆꯥ ꯑꯃꯁꯨ ꯍꯥꯞꯄꯤ꯫ ꯆꯐꯨ ꯃꯅꯨꯡ ꯑꯗꯨꯗ ꯉꯥꯅꯨ ꯃꯔꯨꯝ ꯑꯍꯥꯝꯕ ꯑꯃꯗꯤ ꯊꯔꯣꯏ ꯑꯍꯥꯝꯕꯁꯨ ꯌꯥꯎꯏ꯫ ꯑꯗꯨꯒ ꯑꯇꯣꯞꯄ ꯄꯣꯠꯆꯪ ꯆꯩꯖꯪ ꯀꯌꯥ ꯑꯃꯁꯨ ꯌꯥꯎꯔꯤ꯫ ꯃꯥꯏꯕ ꯇꯣꯜꯍꯟꯅ ꯂꯩꯔꯣꯡ ꯇꯦꯟꯗꯣꯡ ꯑꯗꯨ ꯃꯈꯨꯠꯅ ꯄꯥꯏꯈꯠꯂꯤ꯫ ꯑꯗꯨꯒ ꯃꯆꯤꯜꯗ ꯂꯩꯋꯥ ꯑꯃ ꯁꯣꯟꯗꯨꯅ ꯇꯣꯃꯥꯜꯍꯣꯏꯒꯤ ꯃꯅꯤꯡꯊꯣꯡ ꯑꯗꯣꯝꯗ ꯊꯣꯛꯂꯛꯏ꯫ ꯃꯍꯥꯛꯅ ꯊꯣꯛꯂꯝꯗꯥꯏꯗ ꯃꯈꯣꯏ ꯑꯅꯤ ꯑꯗꯨ ꯃꯄꯥꯜꯗ ꯊꯣꯔꯛꯀꯅꯨ, ꯑꯗꯨꯃꯛ ꯃꯁꯤ ꯂꯦꯡꯗꯅ ꯂꯩꯔꯝꯃꯨ ꯍꯥꯏꯗꯨꯅ ꯁꯤꯟꯅꯔꯝꯃꯤ꯫ ꯑꯁꯨꯝꯅ ꯃꯥꯏꯕ ꯇꯣꯂꯟ ꯃꯅꯤꯡꯗ ꯊꯣꯛꯂꯛꯇꯨꯅ ꯇꯣꯃꯥꯜꯍꯣꯏꯒꯤ ꯃꯅꯤꯡꯒꯤ ꯄꯨꯈ꯭ꯔꯤ ꯃꯄꯥꯜ ꯑꯗꯨꯗ ꯂꯦꯞꯄꯤ꯫ ꯑꯗꯨꯒ ꯑꯀꯣꯏꯕꯁꯤꯗ ꯃꯃꯤꯠ ꯑꯗꯨꯅ ꯈꯥꯅ ꯈꯥꯅ ꯌꯦꯡꯉꯤ꯫ ꯇꯣꯃꯥꯜꯍꯣꯏꯒꯤ ꯌꯨꯝꯒꯤ ꯑꯀꯣꯏꯕꯁꯤꯗ ꯑꯁꯨꯝꯅ ꯌꯦꯡꯂꯛꯄꯗꯅꯤ ꯃꯍꯥꯛꯅ ꯃꯌꯦꯛ ꯁꯦꯡꯅ ꯎꯔꯤ꯫ ꯃꯨꯁꯤꯟ ꯃꯨꯕ ꯃꯃꯤ ꯁꯥꯃꯤꯑꯣꯏ ꯀꯩꯑꯣꯏ ꯌꯨꯝ ꯑꯁꯤꯒꯤ ꯑꯀꯣꯏꯕꯗ ꯀꯣꯏꯄꯥꯏ ꯄꯥꯏꯗꯨꯅ ꯁꯦꯟꯅꯔꯒ ꯂꯩꯔꯤꯕꯗꯣ꯫ ꯇꯣꯜꯍꯟ ꯃꯆꯤꯜꯗꯨꯗ ꯂꯩꯋꯥ ꯑꯃ ꯁꯣꯟꯗꯨꯅ ꯂꯤꯔꯨꯡ ꯇꯦꯅꯣꯡ ꯑꯗꯨ ꯂꯤꯔꯤ ꯆꯤꯡꯕ ꯍꯧꯔꯛꯏ꯫ ꯑꯁꯨꯝꯅ ꯂꯤꯔꯤ ꯆꯤꯡꯕꯗꯅꯤ ꯌꯨꯝ ꯑꯗꯨꯒꯤ ꯑꯀꯣꯏꯕꯗ ꯄꯥꯏꯔꯝꯕ ꯂꯥꯏꯃꯨ ꯑꯗꯨ ꯇꯦꯜ ꯑꯗꯨꯒꯤ ꯃꯅꯥꯛ ꯇꯝꯅ ꯆꯤꯡꯁꯤꯟꯕꯒꯨꯝ ꯖꯔ ꯖꯔ ꯆꯤꯡꯁꯤꯜꯂꯛꯂꯤꯕ꯫ ꯑꯁꯨꯝ ꯑꯁꯨꯝ ꯆꯤꯡꯁꯤꯜꯂꯛꯄꯅ ꯃꯥꯏꯕ ꯇꯣꯜꯍꯟꯅ ꯁꯣꯟꯈꯤꯕ ꯂꯥꯏꯁꯣꯟ ꯃꯌꯥꯝ ꯑꯗꯨꯅ ꯌꯨꯝ ꯑꯗꯨꯒꯤ ꯑꯀꯣꯏꯕꯗ ꯄꯥꯏꯔꯝꯕ ꯃꯇꯤꯛ ꯃꯌꯥꯏ ꯂꯩꯕ ꯂꯥꯏ ꯑꯗꯨ ꯇꯦꯟ ꯑꯁꯤꯒꯤ ꯇꯦꯟꯖꯩ ꯑꯃꯒꯨꯝ ꯑꯣꯟꯈ꯭ꯔꯤ꯫ ꯃꯥꯏꯕ ꯇꯣꯜꯍꯟ ꯄꯟꯊꯗꯤ ꯇꯦꯟ ꯑꯗꯨ ꯂꯤꯔꯨꯡ ꯁꯥꯡꯅ ꯆꯤꯡꯗꯨꯅ ꯇꯦꯟꯖꯩ ꯑꯣꯜꯂꯤꯕ ꯂꯥꯏ ꯑꯗꯨ ꯊꯪꯅꯕ ꯈꯨꯜ ꯇꯣꯂꯦꯟꯍꯣꯏꯒꯤ ꯈꯨꯜ ꯑꯗꯣꯝꯗ ꯃꯥꯏꯀꯩ ꯇꯝꯅ ꯀꯥꯞꯈ꯭ꯔꯤ꯫ ꯍꯦꯛ ꯀꯥꯞꯈꯤꯕꯒ ꯃꯁꯥ ꯑꯗꯨ ꯁꯣꯔ ꯑꯁꯥꯡꯕ ꯑꯃ ꯍꯣꯟꯗꯣꯛꯏ꯫ "ꯄꯥꯏꯈ꯭ꯔꯦꯗꯅ, ꯅꯍꯥꯛ ꯑꯃꯨꯛ ꯍꯟꯅ ꯂꯥꯛꯂꯒꯅꯨꯀꯣ꯫ ꯃꯐꯝ ꯑꯗꯨꯗ ꯅꯪꯒꯤ ꯌꯦꯀꯥꯄꯨꯡ ꯑꯣꯏꯗꯨꯅ ꯂꯩꯔꯣꯀꯣ꯫ ꯉꯁꯤ ꯍꯥꯏꯕ ꯅꯨꯃꯤꯠꯁꯤꯗꯒꯤ ꯅꯪ ꯑꯩꯈꯣꯏꯒꯤ ꯈꯨꯜ ꯑꯁꯣꯝꯗ ꯃꯥꯏꯀꯩ ꯑꯃꯨꯛ ꯍꯟꯅ ꯑꯣꯜꯂꯛꯂꯒꯅꯨꯀꯣ꯫" ꯑꯁꯨꯝꯅ ꯍꯥꯏ, ꯈꯨꯕꯥꯛ ꯑꯍꯨꯝꯂꯛ ꯈꯨꯗꯣꯛꯏ꯫ ꯑꯗꯨꯒ ꯇꯣꯃꯥꯜꯒꯤ ꯃꯌꯨꯝꯗ ꯑꯃꯨꯛ ꯆꯪꯉꯛꯏ꯫ ꯇꯣꯃꯥꯜ ꯍꯣꯏꯗꯨꯁꯨ ꯃꯁꯥꯗꯨ ꯄꯥꯈꯠꯇꯨꯅ ꯂꯩꯔꯝꯂꯤꯕꯅꯤ꯫ ꯉꯁꯥꯏꯋꯥꯏ ꯃꯍꯥꯛꯅ ꯂꯤꯔꯨꯡ ꯇꯦꯜ ꯑꯗꯨ ꯀꯥꯞꯄꯝꯗꯥꯏ ꯑꯗꯨꯗ ꯑꯀꯤꯕ ꯈꯣꯟꯖꯦꯜ ꯀꯌꯥ ꯑꯃꯗꯤ ꯌꯨꯝ ꯑꯁꯤꯒꯤ ꯑꯀꯣꯏꯕꯗ ꯇꯥꯈꯤꯕꯅꯤ꯫ ꯃꯔꯝ ꯑꯁꯤꯅ ꯃꯈꯣꯏ ꯑꯅꯤ ꯑꯗꯨ ꯃꯁꯥꯗꯨ ꯊꯛ ꯊꯛ ꯅꯤꯛ ꯂꯩꯔꯤꯕꯅꯤ꯫ ꯃꯥꯏꯕ ꯇꯣꯜꯍꯟꯅ, "ꯏꯕꯨꯡꯉꯣ ꯑꯅꯤ, ꯍꯧꯖꯤꯛꯇꯤ ꯅꯈꯣꯏ ꯋꯥꯔꯨꯔꯒꯅꯨ꯫ ꯅꯪ ꯃꯥꯃꯅ ꯊꯥꯈ꯭ꯔꯕꯅꯤ꯫ ꯊꯪꯅꯕ ꯈꯨꯜꯗ ꯑꯗꯨꯃꯛ ꯆꯠꯈ꯭ꯔꯕꯅꯤ꯫ ꯑꯗꯨꯕꯨ ꯏꯕꯨꯡꯉꯣ, ꯅꯪꯒꯤ ꯃꯥꯃ ꯋꯥ ꯑꯃ ꯍꯥꯏꯒꯦ꯫ ꯑꯩꯈꯣꯏ ꯉꯁꯤꯗꯒꯤ ꯅꯈꯣꯏꯅ ꯇꯝꯒꯦ ꯈꯜꯂꯤꯕ ꯃꯍꯩ ꯑꯗꯨ ꯇꯝꯕ ꯌꯥꯔꯔꯣꯏ꯫ ꯂꯥꯏ ꯁꯥꯟꯅꯕꯒꯤ ꯂꯩꯋꯥ ꯑꯗꯨ ꯁꯣꯜꯂꯨꯕ ꯃꯇꯝꯗ ꯍꯧꯖꯤꯛ ꯑꯩꯅ ꯊꯥꯗꯣꯛꯈꯤꯕ ꯂꯥꯏ ꯑꯗꯨ ꯑꯃꯨꯛ ꯍꯟꯖꯤꯜꯂꯛꯀꯗ꯭ꯔꯥ, ꯍꯟꯖꯤꯜꯂꯛꯂꯣꯏꯗ꯭ꯔꯥ ꯍꯥꯏꯕꯁꯨ ꯑꯩꯅ ꯆꯞ ꯆꯥꯕ ꯈꯪꯕ ꯉꯝꯗꯦ꯫ ꯑꯗꯨꯅ ꯅꯈꯣꯏ ꯑꯅꯤ, ꯅꯈꯣꯏ ꯅꯈꯣꯏꯒꯤ ꯇꯧꯒꯗꯕ ꯊꯕꯛꯁꯤꯡ ꯑꯗꯨꯗ ꯃꯥꯏ ꯑꯣꯟꯁꯤꯜꯂꯨ꯫ ꯂꯥꯏ ꯁꯥꯟꯅꯕ, ꯚꯨꯠ ꯁꯥꯟꯅꯕ ꯍꯥꯏꯕꯁꯤ ꯑꯐꯕ ꯅꯠꯇꯦꯅꯦ ꯏꯕꯨꯡꯉꯣ꯫ ꯐꯔꯦ, ꯍꯧꯖꯤꯛꯇꯤ ꯅꯪꯒꯤ ꯃꯥꯃ ꯆꯠꯂꯒꯦ꯫ "ꯅꯈꯣꯏ ꯑꯅꯤꯅ ꯊꯤꯟꯗ꯭ꯔꯕꯁꯨ ꯌꯥꯔꯒꯅꯤ꯫ ꯑꯩ ꯑꯗꯨꯝ ꯆꯠꯂꯒꯦꯀꯣ, ꯅꯈꯣꯏ ꯂꯩꯍꯧꯔꯣ꯫" ꯑꯁꯤ ꯍꯥꯏꯗꯨꯅ ꯃꯥꯏꯕ ꯇꯣꯂꯟ ꯑꯗꯨ ꯄ꯭ꯔꯞ ꯄ꯭ꯔꯞ ꯃꯌꯨꯝ ꯑꯗꯣꯝꯗ ꯆꯠꯈ꯭ꯔꯤ, ꯃꯍꯥꯛꯅ ꯄꯨꯔꯛꯂꯤꯕ ꯄꯣꯠ ꯆꯩꯁꯤꯡ ꯑꯗꯨ ꯄꯨꯗꯨꯅ꯫ ꯇꯣꯃꯥꯜ ꯑꯃꯗꯤ ꯆꯥꯎꯕ ꯑꯗꯨ ꯃꯀꯣꯛ ꯑꯗꯨ ꯄꯥꯏ꯫ ꯆꯥꯎꯕꯅ, "ꯏꯇꯥꯎ, ꯑꯩꯅ ꯈꯟꯖꯔꯨꯔꯤꯕꯁꯤꯒ ꯀꯝꯗꯧꯗꯧꯔꯤꯕꯅꯣ ꯁꯤꯕꯣ? ꯃꯥꯃꯅꯗꯤ ꯃꯇꯨꯡ ꯇꯥꯅ ꯇꯝꯃꯔꯣꯏꯁꯤ ꯍꯥꯏꯔꯤ꯫ ꯑꯁ, ꯑꯩꯅ ꯈꯟꯖꯔꯝꯕ ꯑꯁꯥ ꯈꯨꯗꯤꯡꯃꯛ ꯂꯣꯏꯅ ꯀꯥꯏꯗꯦ ꯏꯇꯥꯎ꯫" ꯇꯣꯃꯥꯜꯅ, "ꯏꯇꯥꯎ, ꯃꯈꯥ ꯇꯥꯅ ꯇꯝꯃꯔꯣꯏꯁꯤꯗ꯫ ꯑꯩꯁꯨ ꯇꯝꯒꯦ ꯈꯟꯗ꯭ꯔꯤ꯫ ꯏꯃꯥ ꯏꯆꯥꯗ ꯂꯩꯖꯕꯅꯤ꯫ ꯀꯔꯤꯒꯨꯝꯕ ꯈꯨꯗꯣꯡꯊꯤꯕ ꯊꯣꯛꯂꯕꯗꯤ ꯏꯇꯥꯎ, ꯑꯩꯒꯤ ꯄꯨꯟꯁꯤꯗꯤ ꯀꯔꯝ ꯇꯧꯒꯅꯤ ꯏꯇꯥꯎ? ꯏꯇꯥꯎ, ꯑꯩꯗꯤ ꯃꯈꯥ ꯇꯥꯅ ꯇꯝꯅꯤꯡꯗ꯭ꯔꯦ꯫ ꯑꯗꯣ ꯏꯇꯥꯎ, ꯅꯪꯁꯨ ꯇꯝꯃꯨꯔꯅꯨꯀꯣ ꯏꯇꯥꯎ꯫" ꯆꯥꯎꯕꯁꯨ ꯋꯥꯈꯜ ꯅꯨꯡꯉꯥꯏꯇꯅ ꯊꯣꯛꯈ꯭ꯔꯤ, ꯃꯌꯨꯝ ꯑꯗꯣꯝꯗ ꯑꯗꯨꯃꯛ ꯆꯠꯈ꯭ꯔꯤ꯫ ꯇꯣꯃꯥꯜꯁꯨ ꯍꯧꯖꯤꯛꯇꯤ ꯑꯀꯤꯕ ꯑꯃꯠꯇ ꯌꯥꯎꯗ ꯃꯌꯨꯝꯗ ꯂꯩꯍꯧꯔꯤ꯫ ꯑꯁꯣꯝꯗꯅ ꯑꯃꯨꯛ ꯊꯪꯅꯕ ꯈꯨꯜꯗ, ꯇꯣꯂꯦꯟ ꯍꯣꯏꯒꯤ ꯈꯨꯜꯗꯅꯤ꯫ ꯉꯁꯥꯏ ꯃꯥꯏꯕ ꯇꯣꯂꯟꯅ ꯇꯦꯟꯖꯩ ꯁꯥꯅ ꯂꯤꯔꯨꯡ ꯇꯦꯟꯗ ꯀꯥꯞꯈꯤꯕ ꯊꯋꯥꯏ ꯃꯤꯔꯦꯜ ꯑꯗꯨ ꯄꯥꯏꯗꯨꯅ ꯂꯥꯛꯂꯤ꯫ ꯇꯣꯂꯦꯟꯁꯨ ꯑꯍꯩꯕ ꯃꯥꯏꯕ ꯑꯃ ꯑꯣꯏꯔꯨꯕꯅ ꯃꯁꯥꯗ ꯀꯔꯤꯒꯨꯝꯕ ꯁꯃꯤꯟ ꯑꯃꯗꯤ ꯐꯪꯏ꯫ ꯃꯇꯤꯛ ꯃꯌꯥꯏ ꯂꯩꯔꯕ ꯂꯥꯏ ꯑꯁꯤꯅ ꯃꯈꯣꯏꯒꯤ ꯈꯨꯜ ꯑꯁꯤꯗ ꯍꯟꯖꯤꯜꯂꯛꯄꯗꯨꯗ ꯇꯣꯂꯦꯟ ꯑꯗꯨ ꯄꯟꯊꯗꯦ꯫ ꯏꯃꯨꯡꯗ ꯂꯩꯔꯝꯕꯗꯒꯤ ꯄ꯭ꯔꯞ ꯄ꯭ꯔꯞ ꯁꯨꯃꯥꯡ ꯃꯇꯣꯜ ꯑꯗꯣꯝꯗ ꯊꯣꯔꯛꯏ꯫ ꯑꯗꯨꯒ ꯃꯆꯤꯜꯗ ꯂꯥꯏꯋꯥ ꯑꯃ ꯁꯣꯜꯂꯤ꯫ ꯃꯃꯤꯠ ꯎꯏꯁꯤꯟꯖꯗꯨꯅ ꯍꯧꯖꯤꯛꯇꯤ ꯃꯍꯥꯛꯁꯨ ꯎꯔꯤ, ꯀꯔꯤꯒꯨꯝꯕ ꯂꯥꯏ ꯐꯠꯇꯕ ꯑꯃ ꯃꯈꯣꯏꯒꯤ ꯈꯨꯜ ꯑꯁꯤꯗ ꯄꯥꯏꯔꯛꯂꯤꯕꯁꯤ꯫ ꯑꯗꯨꯕꯨ ꯃꯍꯥꯛ ꯈꯪꯖꯔꯤ, ꯃꯃꯥꯡꯒꯤ ꯃꯇꯝꯗ ꯃꯄꯥ ꯇꯨꯝꯕꯨꯡꯗ ꯑꯃꯗꯤ ꯃꯃꯥ ꯊꯔꯤꯛ ꯊꯥꯗ ꯑꯣꯜꯂꯝꯕ ꯂꯥꯏ ꯑꯗꯨꯅꯤ ꯍꯥꯏꯕꯗꯨ ꯍꯧꯖꯤꯛ ꯑꯃꯨꯛ ꯂꯥꯛꯂꯤꯕꯁꯤ꯫ ꯃꯁꯤ ꯍꯦꯛ ꯈꯪꯕꯒꯅꯤ ꯇꯣꯂꯦꯟ ꯑꯗꯨ ꯃꯃꯤꯠ ꯐꯠ ꯑꯃꯨꯛ ꯄꯥꯡꯊꯣꯔꯛꯏ꯫ "ꯂꯥꯏ ꯑꯗꯨꯗꯤ ꯈꯣꯡꯕꯥꯜꯒꯤ ꯏꯔꯝ ꯑꯗꯨꯗ ꯑꯗꯨꯃꯛ ꯂꯩꯕꯅꯤꯗ꯫ ꯑꯗꯨꯒ ꯀꯔꯤꯒꯤꯅꯣ ꯉꯁꯤ ꯑꯃꯨꯛ ꯊꯪꯅꯕ ꯈꯨꯜ ꯑꯁꯣꯝꯗꯒꯤ ꯄꯥꯏꯔꯛꯂꯤꯕꯁꯤꯅ? ꯃꯤꯑꯣꯏ ꯑꯃꯅ ꯊꯥꯗꯣꯛ ꯊꯥꯖꯤꯟ ꯇꯧꯔꯤ꯫ ꯂꯥꯏ ꯑꯁꯤ ꯆꯨꯝꯅꯒꯤ ꯃꯁꯥꯒꯤ ꯂꯩꯖꯕ ꯂꯥꯏ ꯑꯃꯗꯤ ꯅꯠꯇ꯭ꯔꯦ꯫ ꯃꯇꯤꯛ ꯃꯌꯥꯏ ꯂꯩꯔꯕ ꯃꯍꯥꯛꯅ ꯑꯩꯈꯣꯏꯒꯤ ꯈꯨꯜ ꯑꯁꯤꯗ ꯑꯃꯨꯛ ꯍꯟꯖꯤꯜꯂꯛꯂꯕꯗꯤ ꯈꯨꯟꯖꯥ ꯃꯌꯥꯝ ꯑꯁꯤ ꯑꯋꯥ ꯑꯅꯥ ꯇꯥꯔꯒꯅꯤ꯫ ꯏꯃꯥ ꯄꯥꯕꯁꯨ ꯑꯗꯨ ꯃꯉꯥꯏ ꯃꯃꯥꯡꯒꯤ ꯃꯇꯝꯗ ꯇꯧꯈꯤꯕꯗꯣ ꯑꯗꯨꯝꯅꯈꯛ ꯑꯩꯅ ꯇꯧꯍꯟꯅꯤꯡꯗ꯭ꯔꯤ꯫ ꯃꯗꯨꯗꯤ ꯀꯔꯝꯅ ꯇꯧꯁꯤꯒꯦ?" ꯑꯁꯨꯝꯅ ꯇꯣꯂꯦꯟꯅ ꯂꯩꯔꯤꯉꯩꯗꯅꯤ ꯃꯍꯥꯛꯀꯤ ꯂꯦꯡꯕꯥꯟꯗ ꯄꯣꯞ ꯄꯣꯞ ꯊꯥꯔꯛꯏ ꯂꯨꯁꯤꯅ꯫ "ꯏꯕꯨꯡ, ꯏꯕꯨꯡ꯫" ꯀꯩꯗꯧꯔꯒꯦ? ꯀꯔꯤꯅꯣ ꯏꯕꯨꯡꯒꯤ ꯆꯤꯜꯗ ꯃꯨꯔꯨꯝ ꯃꯨꯔꯨꯝ ꯁꯣꯜꯂꯤꯕꯗꯣ?" ꯇꯣꯂꯦꯟꯅ, "ꯀꯩꯁꯨ ꯅꯠꯇꯦꯗ꯫ ꯑꯩ ꯋꯥꯈꯜ ꯑꯃ ꯁꯨꯝ ꯈꯜꯂꯝꯕꯅꯤꯗ꯫" ꯂꯨꯁꯤꯅ, "ꯑꯩꯗꯤ ꯏꯕꯨꯡꯁꯤ ꯐꯃꯨꯡꯗ ꯍꯤꯞꯂꯝꯕꯗꯒꯤ ꯐꯨꯛ ꯍꯧꯒꯠꯂꯒ ꯊꯣꯛꯈꯤꯕꯗꯨꯗ ꯀꯔꯤꯁꯨ ꯍꯣꯏ ꯃꯥꯏ ꯍꯥꯏꯔꯝꯗꯕꯗꯨꯗ ꯄꯥꯈꯠꯂꯨꯔꯦ ꯏꯕꯨꯡ꯫" ꯇꯣꯂꯦꯟ ꯑꯁꯦꯡꯕ ꯑꯗꯨꯗꯤ ꯂꯨꯁꯤꯗ ꯍꯥꯏꯗꯣꯛꯆꯗꯦ, ꯂꯨꯁꯤꯅ ꯀꯤꯈꯤꯅꯤ ꯍꯥꯏꯗꯨꯅ꯫ ꯇꯣꯂꯦꯟꯅ, "ꯑꯗꯣ ꯂꯨꯁꯤ, ꯏꯃꯥꯒ ꯀꯔꯤ ꯀꯔꯤꯅꯣ ꯋꯥꯔꯤ ꯋꯥꯇꯥꯏ ꯇꯧꯗꯨꯅ ꯂꯩꯔꯨꯔꯣ꯫ ꯏꯃꯥꯁꯨ ꯅꯪ ꯂꯥꯛꯄꯁꯤ ꯌꯥꯝꯅ ꯍꯔꯥꯎꯖꯔꯕꯅꯤ꯫ ꯑꯩꯁꯨ ꯑꯁ꯭ꯋꯥꯏ ꯐꯥꯎꯇꯪ ꯊꯣꯛꯎꯈꯤꯒꯦ꯫" ꯂꯨꯁꯤꯁꯨ ꯏꯃꯨꯡꯗ ꯆꯪꯈ꯭ꯔꯦ꯫ ꯇꯣꯂꯦꯟ ꯊꯣꯡꯒꯥꯜ ꯑꯗꯣꯝꯗ ꯊꯣꯛꯂꯛꯏ꯫ ꯇꯣꯂꯦꯟꯅ ꯊꯣꯔꯛꯂꯤꯕꯁꯤ ꯃꯃꯥꯡꯒꯤ ꯃꯇꯝꯗ ꯃꯄꯥꯅ ꯂꯥꯏ ꯑꯣꯛꯅꯈꯤꯕ ꯈꯣꯡꯕꯥꯟꯒꯤ ꯏꯔꯝ ꯂꯩꯔꯤꯕ ꯑꯗꯣꯝꯗꯅꯤ ꯃꯍꯥꯛꯅ ꯂꯥꯛꯂꯤꯕꯗꯣ꯫ ꯑꯁꯨꯝ ꯑꯁꯨꯝ ꯃꯅꯥꯛ ꯌꯧꯁꯤꯜꯂꯛꯄꯁꯤꯗ ꯈꯣꯡꯕꯥꯜꯒꯤ ꯏꯔꯝ ꯑꯗꯨ ꯃꯨꯁꯤꯟ ꯃꯨ ꯃꯅꯤꯟ ꯐꯣꯡ ꯐꯣꯡ ꯀꯥꯔꯒ ꯂꯩꯔꯤꯕꯗꯣ ꯇꯣꯂꯦꯟ ꯂꯥꯞꯇꯛꯅ ꯎꯔꯤ꯫ ꯃꯐꯝ ꯑꯁ꯭ꯋꯥꯏ ꯑꯁꯤꯗ ꯀꯔꯤꯒꯨꯝꯕ ꯑꯄꯨꯝ ꯑꯁꯥꯒꯤ ꯃꯅꯝꯒꯨꯝ ꯅꯝꯂꯤꯕ꯫ ꯑꯗꯨꯕꯨ ꯂꯝꯕꯤ ꯑꯁꯤ ꯃꯤꯅ ꯀꯌꯥ ꯆꯠꯅꯕ ꯂꯝꯕꯤ ꯑꯃ ꯅꯠꯇꯦ꯫ ꯃꯔꯝꯗꯤ ꯃꯐꯝ ꯑꯁꯤ ꯂꯥꯏꯐꯝ ꯇꯤꯟꯐꯝ ꯀꯜꯂꯤ ꯍꯥꯏꯕꯁꯤ ꯃꯤꯅ ꯈꯪꯅꯕꯅ ꯃꯤ ꯑꯃꯅꯤꯈꯛ ꯇꯔꯛ ꯇꯔꯛ ꯆꯠꯄ ꯃꯐꯝꯗꯤ ꯅꯠꯇꯦ꯫ ꯑꯅꯤ ꯑꯍꯨꯝ ꯃꯥꯟꯅꯔꯒ ꯆꯠꯄꯗꯤ ꯑꯗꯨꯃꯛ ꯇꯧꯏ꯫ ꯇꯣꯂꯦꯟꯅ, "ꯃꯐꯝꯁꯤꯗ ꯑꯃꯨꯛ ꯋꯥꯏꯊꯨꯡꯂꯕꯀꯣ꯫ ꯂꯥꯏ ꯑꯁꯤ ꯁꯥꯟꯅꯕ ꯃꯤ ꯑꯃꯗꯤ ꯌꯥꯎꯔꯤ꯫ ꯊꯪꯅꯕ ꯈꯨꯜ ꯑꯁꯤꯗ ꯃꯥꯏꯕ ꯂꯥꯏ ꯁꯥꯟꯅꯕ ꯍꯩꯕꯗꯤ ꯑꯩꯒꯤ ꯍꯥꯟꯅ ꯑꯣꯖꯥ ꯑꯣꯏꯔꯝꯕ ꯃꯥꯏꯕ ꯇꯣꯂꯟ ꯃꯍꯥꯛ ꯅꯠꯇ꯭ꯔꯕꯗꯤ ꯀꯅꯥ ꯂꯩꯇꯦ꯫ ꯂꯥꯏ ꯑꯁꯤꯕꯨ ꯃꯍꯥꯛꯅ ꯊꯥꯖꯤꯜꯂꯛꯂꯤꯕ ꯖꯥꯠꯂꯥ? ꯑꯗꯨꯗꯤ ꯀꯔꯝꯅ ꯇꯧꯒꯅꯤ? ꯂꯥꯏ ꯑꯁꯤ ꯑꯩꯅ ꯑꯃꯨꯛ ꯁꯥꯃꯨ ꯃꯌꯨꯡ ꯌꯥꯕ ꯇꯥꯔꯤꯕ꯭ꯔꯥ? ꯑꯩꯈꯣꯏꯒꯤ ꯈꯨꯜ ꯑꯁꯤꯗ ꯑꯩ ꯅꯠꯇ꯭ꯔꯕꯗꯤ ꯀꯅꯥ ꯑꯃꯠꯇꯅ ꯂꯥꯏ ꯇꯤꯟꯒꯤ ꯃꯔꯝꯗꯗꯤ ꯊꯣꯏꯅ ꯈꯪꯕꯁꯨ ꯂꯩꯕ ꯅꯠꯇꯦ꯫ ꯉꯁꯤꯒꯤꯗꯤ ꯉꯁꯤ ꯑꯣꯏꯔꯁꯅꯨ꯫ ꯑꯩꯁꯨ ꯌꯨꯝꯗ ꯆꯪꯂꯒꯦ, ꯑꯗꯨꯒ ꯀꯔꯤ ꯇꯧꯕ ꯌꯥꯒꯦ ꯍꯥꯏꯕꯗꯣ ꯇꯧꯔꯒ ꯂꯣꯏꯔꯦꯗꯅ꯫" ꯇꯣꯂꯦꯟꯁꯨ ꯍꯟꯅ ꯌꯦꯡꯉꯝꯗꯦ, ꯑꯗꯨꯃꯛ ꯃꯌꯨꯝ ꯑꯗꯣꯝꯗ ꯆꯪꯈ꯭ꯔꯤ꯫ ꯑꯗꯨꯕꯨ ꯍꯧꯖꯤꯛꯇ ꯊꯨꯡꯂꯤꯔꯤꯕ ꯂꯥꯏ ꯑꯁꯤꯗꯤ ꯍꯥꯟꯅꯒꯤ ꯃꯇꯤꯛ ꯃꯌꯥꯏ ꯆꯦꯜꯂꯝꯕꯗꯨꯗꯒꯤ ꯍꯧꯖꯤꯛꯅ ꯑꯃꯨꯛ ꯍꯦꯟꯒꯠꯈꯤꯕꯒꯨꯝ ꯇꯧꯔꯤ꯫ ꯑꯎ ꯑꯎꯕ ꯃꯤ ꯈꯨꯗꯤꯡꯃꯛ ꯁꯥꯏꯗꯣꯡꯒꯗꯕꯒꯤ ꯃꯀꯥ ꯐꯪꯅ ꯂꯩꯔꯤꯕ꯫ ꯑꯃꯔꯣꯝꯗꯅ ꯂꯨꯁꯤꯕꯨ ꯃꯃꯧ ꯑꯣꯏꯅ ꯐꯪꯖꯕꯗꯤ ꯊꯔꯤꯛꯊꯥ ꯑꯃꯗꯤ ꯇꯣꯝꯕꯨꯡ ꯑꯗꯨꯁꯨ ꯃꯥꯏꯊꯣꯡ ꯑꯗꯨ ꯃꯀꯥ ꯂꯥꯝꯖꯩ꯫ ꯃꯁꯛ ꯃꯇꯧ ꯐꯖꯔꯕꯤ ꯅꯨꯄꯤ ꯑꯁꯤꯅ ꯃꯃꯧ ꯑꯣꯏꯅ ꯐꯪꯖꯕꯗ꯫ ꯇꯝꯌꯥꯊꯦꯜ ꯈꯨꯜꯗ ꯂꯨꯁꯤ ꯑꯃꯗꯤ ꯇꯣꯂꯦꯟ ꯑꯁꯤ ꯃꯔꯥꯜ ꯂꯨꯍꯣꯡꯂꯛꯂꯦ ꯍꯥꯏꯕꯗꯨ ꯃꯃꯥ ꯃꯄꯥ ꯑꯅꯤꯁꯨ ꯈꯪꯖꯔꯤ꯫ ꯇꯣꯂꯦꯟꯗꯤ ꯃꯁꯥꯗꯨ ꯃꯌꯨꯝꯗ ꯌꯧꯔꯕꯁꯨ ꯅꯨꯡꯉꯥꯏꯐꯝ ꯏꯈꯪ ꯈꯪꯗꯦ꯫ ꯉꯁꯤ ꯅꯧꯅ ꯑꯃꯨꯛ ꯂꯥꯛꯂꯤꯕ ꯂꯥꯏ ꯑꯁꯤ, ꯅꯥꯊꯩꯔꯛꯂꯤꯕ ꯂꯥꯏ ꯑꯁꯤ, ꯃꯁꯤꯅ ꯀꯔꯤ ꯑꯃꯨꯛ ꯇꯧꯔꯛꯄ ꯍꯥꯏꯗꯅ꯫ ꯑꯁꯣꯝꯗꯅ ꯑꯃꯨꯛ ꯀꯝꯗꯧꯔꯤ? ꯃꯨꯖꯥꯎꯅ ꯂꯩꯈꯤꯗ꯭ꯔꯕꯗ ꯐꯩꯖꯥꯎ ꯑꯗꯨꯁꯨ ꯃꯇꯣꯝꯇ ꯉꯥꯏꯔꯤ꯫ ꯍꯦꯛ ꯍꯦꯛ ꯃꯨꯖꯥꯎꯒ ꯃꯍꯥꯛꯀꯗ ꯄꯨꯟꯗꯨꯅ ꯂꯩꯕꯅꯤ꯫ ꯑꯗꯨꯕꯨ ꯃꯍꯥꯛꯅ ꯂꯩꯇ꯭ꯔꯕꯗ ꯀꯉꯥꯎꯅꯔꯤ꯫ ꯃꯌꯨꯝꯗꯒꯤ ꯃꯄꯥꯜ ꯊꯣꯛꯇ꯭ꯔꯤ꯫ ꯃꯇꯥꯎ ꯑꯣꯏꯖꯔꯕꯁꯨ ꯇꯣꯂꯦꯟꯒꯤ ꯃꯄꯥ ꯇꯣꯃꯨꯡ ꯑꯁꯤꯗꯤ ꯀꯌꯥ ꯊꯣꯏꯅ ꯄꯨꯟꯈꯤꯗ꯭ꯔꯕꯅꯤ, ꯒꯟꯖꯥ ꯊꯛꯄ ꯊꯥꯗꯣꯛꯈꯤꯕꯗꯒꯤ꯫ ꯐꯩꯖꯥꯎ ꯃꯍꯥꯛꯀꯤ ꯅꯨꯄꯤꯗ, "ꯅꯨꯄꯤ, ꯑꯩꯁꯨ ꯏꯇꯥꯎ ꯇꯣꯃꯨꯡꯍꯣꯏꯗ ꯆꯠꯇꯕ ꯀꯨꯏꯔꯛꯂꯤ꯫ ꯃꯆꯥꯅꯨꯄꯥ ꯇꯣꯂꯦꯟ ꯑꯗꯣ ꯅꯍꯥꯟꯋꯥꯏ ꯈꯣꯡꯆꯠ ꯑꯃ ꯆꯠꯈꯤ ꯍꯥꯏꯕꯅꯤ꯫ ꯑꯗꯨ ꯂꯥꯛꯏ ꯍꯥꯏꯗꯅ ꯈꯨꯟꯖꯥ ꯃꯤꯌꯥꯝ ꯑꯁꯤꯅ ꯋꯥ ꯋꯥ ꯂꯥꯎꯅꯔꯤꯕꯁꯤ ꯀꯔꯤ ꯀꯔꯤ ꯇꯧꯔꯤꯕꯅꯣ ꯍꯥꯏꯕꯗꯨ ꯑꯩ ꯑꯃꯨꯛꯇ ꯍꯪꯂꯨꯈꯤꯒꯦ꯫ ꯀꯨꯏꯔꯛꯂꯣꯏ, ꯐꯠ ꯂꯥꯛꯈꯤ ꯃꯝꯗ꯭ꯔꯤꯉꯩꯗ꯫" ꯐꯩꯖꯥꯎꯒꯤ ꯅꯨꯄꯤ ꯀꯨꯟꯗꯣꯅ, "ꯃꯣꯏ ꯄꯥꯕꯨꯡ, ꯀꯨꯏꯊꯔꯛꯂꯒꯅꯨꯀꯣ, ꯃꯇꯝꯁꯤ ꯊꯦꯡꯂꯕꯗꯤ ꯐꯔꯛ ꯇꯥꯒꯅꯤ꯫ ꯈꯨꯜ ꯑꯁꯤ ꯂꯥꯏ ꯐꯠꯇꯕ ꯃꯊꯤ ꯐꯣꯡꯏ ꯍꯥꯏꯗꯅ ꯃꯍꯩ ꯃꯍꯩ ꯀꯤꯅꯗꯅ ꯃꯄꯥꯜ ꯊꯣꯛꯅꯗ꯭ꯔꯕ ꯃꯇꯝ ꯑꯁꯤꯗ ꯑꯩꯗꯤ ꯆꯠꯄꯨ ꯆꯠꯅꯅꯤꯡꯗ꯭ꯔꯦꯗ꯫" ꯐꯩꯖꯥꯎꯅ, "ꯍꯦꯔꯥ ꯅꯨꯄꯤ, ꯀꯔꯤꯁꯨ ꯇꯧꯔꯣꯏꯗ꯫ ꯗꯁꯥ ꯁꯣꯟꯕ ꯃꯤꯗ ꯑꯗꯨꯛ ꯇꯧꯕꯒꯤ ꯋꯥꯅꯤꯗ꯫ ꯑꯩꯈꯣꯏꯗꯤ ꯗꯁꯥꯁꯦ ꯀꯟꯈ꯭ꯔꯕ ꯖꯥꯠꯅꯤ, ꯂꯥꯏꯅꯒ ꯍꯦꯟꯖꯤꯟꯕ ꯉꯝꯕ ꯅꯠꯇꯦꯗ꯫" ꯃꯍꯥꯛꯀꯤ ꯅꯨꯄꯤꯅ ꯍꯥꯏꯕꯗꯣ ꯊꯧꯁꯥ ꯋꯥꯁꯥꯗꯦ꯫ ꯐꯩꯖꯥꯎ ꯑꯗꯨꯁꯨ ꯑꯁꯨꯝ ꯂꯥꯛꯏ꯫ ꯅꯨꯡꯊꯤꯜꯒꯤ ꯃꯇꯝ ꯑꯣꯏꯖꯔꯕꯁꯨ ꯂꯥꯏ ꯐꯠꯇꯕꯗꯨꯗꯤ ꯃꯊꯤ ꯑꯗꯨꯃꯛ ꯐꯣꯡꯉꯤꯕꯅꯤ꯫ ꯑꯁꯨꯝ ꯂꯥꯛꯄꯅ ꯈꯣꯡꯕꯥꯜꯒꯤ ꯏꯔꯝ ꯂꯩꯔꯤꯕ ꯃꯄꯥ ꯑꯗꯨ ꯌꯧꯔꯛꯄꯗꯅꯤ ꯐꯩꯖꯥꯎꯒꯤ ꯃꯁꯥ ꯑꯗꯨ ꯇꯨ ꯈꯪꯆꯨꯡ ꯆꯨꯡꯏ꯫ ꯃꯐꯝ ꯑꯁꯤ ꯌꯧꯔꯛꯄꯗ ꯃꯃꯥꯡꯒꯤ ꯃꯇꯝꯗ ꯃꯍꯥꯛꯀꯤ ꯃꯔꯨꯞ ꯇꯨꯃꯨꯡꯗ ꯇꯧꯈꯤꯕ ꯑꯗꯨ ꯈꯪꯅꯤꯡ ꯑꯃꯨꯛ ꯅꯤꯡꯁꯤꯡꯉꯛꯏ꯫ ꯃꯍꯥꯛꯀꯤ ꯑꯣꯏ ꯊꯪꯕ ꯄꯥꯝꯕꯣꯝ ꯑꯗꯨ ꯐꯟ ꯐꯟ ꯆꯣꯡꯉꯛꯏ꯫ ꯀꯔꯤꯅꯣ ꯄꯥꯝꯕꯣꯝ ꯑꯁꯤꯅ ꯃꯇꯥꯡ ꯏꯆꯥ ꯆꯥꯗꯈꯩ ꯆꯣꯡꯂꯤꯕꯁꯤꯕꯣ? ꯆꯣꯡꯂꯤꯕ ꯄꯥꯝꯕꯣꯝ ꯑꯗꯨ ꯃꯈꯨꯠ ꯑꯗꯨꯅ ꯄꯣꯞ ꯄꯣꯞ ꯊꯥꯖꯩ꯫ ꯑꯗꯨ ꯑꯁꯨꯝ ꯂꯦꯞꯄ ꯂꯩꯇꯅ ꯇꯣꯂꯦꯟ ꯍꯣꯏꯒꯤ ꯃꯌꯨꯝꯗ ꯂꯥꯛꯂꯤ꯫ ꯃꯍꯥꯛꯅ ꯂꯥꯛꯄꯁꯤꯗ ꯃꯐꯝ ꯑꯗꯨꯗ ꯌꯥꯀꯥꯏꯔꯝꯕ ꯂꯥꯏꯃꯨ ꯑꯗꯨ ꯃꯍꯥꯛꯀꯤ ꯃꯇꯨꯡꯗ ꯑꯗꯨꯃꯛ ꯏꯟꯅꯔꯛꯂꯤ꯫ ꯃꯍꯥꯛꯇꯤ ꯈꯪꯖꯕ ꯅꯠꯇꯦ, ꯃꯃꯤꯠꯇꯁꯨ ꯎꯗꯕꯅꯤꯅ꯫ ꯇꯣꯂꯦꯟ ꯍꯣꯏꯒꯤ ꯃꯌꯨꯝ ꯌꯧꯔꯗꯨꯅ ꯁꯨꯃꯥꯡ ꯃꯇꯣꯜꯗ ꯂꯦꯞꯄꯤ꯫ ꯑꯗꯨꯒ, "ꯏꯇꯥꯎ ꯇꯣꯝꯕꯨꯡ, ꯏꯇꯥꯎꯕꯨ ꯂꯩꯕ꯭ꯔꯣ? ꯅꯇꯥꯎ ꯐꯩꯖꯥꯎ ꯂꯥꯛꯂꯤꯌꯦ꯫ ꯑꯃꯨꯛꯇ ꯊꯣꯔꯛꯑꯣ ꯏꯇꯥꯎ꯫" ꯇꯣꯝꯕꯨꯡꯁꯨ ꯊꯣꯔꯛꯏ꯫ "ꯏꯇꯥꯎ, ꯏꯇꯥꯎ ꯂꯥꯛꯂꯤꯕ꯭ꯔꯥ? "ꯀꯥꯈꯠꯂꯛꯎ, ꯀꯥꯈꯠꯂꯛꯎ ꯏꯇꯥꯎ꯫" ꯇꯣꯂꯦꯟꯁꯨ ꯃꯄꯥꯜꯗ ꯊꯣꯔꯛꯄꯗꯨꯒ ꯃꯄꯥ ꯆꯥꯟꯅꯔꯨꯔꯤ꯫ ꯇꯣꯂꯦꯟ ꯐꯩꯖꯥꯎ ꯎꯕꯗ ꯈꯪꯄ꯭ꯔꯦꯛ ꯈꯪꯉꯤ꯫ ꯃꯈꯨꯠꯇ ꯄꯥꯏꯔꯝꯕ ꯄꯣꯠ ꯑꯗꯨ ꯂꯩꯃꯥꯏꯗ ꯊꯥꯗꯩ꯫ ꯇꯣꯂꯦꯟꯅ, "ꯃꯥꯃ, ꯑꯃꯨꯛꯇ ꯉꯥꯏꯈꯣ꯫ ꯀꯥꯈꯠꯄꯤꯔꯛꯈꯤꯅꯨ꯫" ꯇꯣꯂꯦꯟꯅ ꯎꯔꯤꯕꯗꯨꯗꯤ ꯃꯄꯥ ꯇꯣꯃꯨꯡ ꯑꯗꯨꯗꯤ ꯎꯕ ꯅꯠꯇꯦ꯫ ꯂꯥꯏꯒꯤ ꯃꯇꯤꯛ ꯃꯌꯥꯏ ꯂꯩꯕꯅ ꯇꯣꯂꯦꯟ ꯈꯛꯇꯅ ꯎꯖꯕꯅꯤ꯫ ꯑꯗꯨꯕꯨ ꯃꯍꯥꯛ ꯃꯇꯧ ꯀꯔꯝꯅ ꯍꯥꯏꯒꯗꯕꯅꯣ? ꯐꯩꯖꯥꯎꯒꯤ ꯃꯇꯨꯡꯗ ꯂꯥꯏ ꯑꯁꯤꯅ ꯏꯟꯅꯔꯛꯂꯤꯕꯁꯤꯕꯨ ꯀꯔꯝꯅ ꯍꯥꯏꯒꯅꯤ ꯈꯟꯕꯗ ꯃꯍꯥꯛ ꯑꯗꯨ ꯃꯀꯣꯛ ꯄꯥꯏ꯫ ꯇꯣꯂꯦꯟ ꯑꯗꯨ ꯏꯃꯨꯡꯗ ꯄ꯭ꯔꯞ ꯄ꯭ꯔꯞ ꯆꯪꯈ꯭ꯔꯦ꯫ ꯇꯥꯟꯖꯥꯁꯤꯗ ꯐꯩꯖꯥꯎ ꯑꯗꯨ ꯃꯇꯥꯡ ꯏꯆꯥ ꯆꯥꯗꯈꯩ ꯈꯪꯁꯥꯎ ꯁꯥꯎꯒꯠꯂꯛꯏ꯫ "ꯍꯤꯔ ꯏꯇꯥꯎ, ꯑꯩꯁꯨ ꯏꯇꯥꯎꯅꯤ ꯍꯥꯏꯗꯨꯅ ꯁꯨꯝ ꯂꯥꯛꯄꯅꯤ꯫ ꯑꯗꯨꯕꯨ ꯏꯇꯥꯎ, ꯃꯪꯒꯣꯜ ꯐꯥꯎꯕ ꯅꯆꯥꯅꯨꯄꯥꯁꯤꯅ ꯀꯥꯈꯠꯍꯟꯅꯤꯡꯗ꯭ꯔꯕ? ꯐꯔꯦ, ꯐꯔꯦ, ꯆꯠꯂꯒꯦ꯫ ꯃꯇꯨꯡꯗ ꯑꯃꯨꯛ ꯍꯟꯅ ꯂꯥꯛꯑꯔꯣꯏ꯫" ꯑꯁꯤ ꯍꯥꯏꯗꯨꯅ ꯐꯩꯖꯥꯎ ꯑꯗꯨ ꯍꯨꯠ ꯂꯥꯎꯔꯝꯂꯒ ꯑꯗꯨꯃꯛ ꯊꯣꯡꯒꯥꯜ ꯑꯗꯣꯝꯗ ꯄ꯭ꯔꯞ ꯄ꯭ꯔꯞ ꯊꯣꯛꯈ꯭ꯔꯤ꯫ ꯇꯣꯂꯦꯟꯗꯤ ꯏꯃꯨꯡꯗ ꯏꯁꯤꯡ ꯑꯁꯦꯡꯕ ꯂꯧꯊꯣꯛꯄ ꯆꯪꯂꯨꯕꯅꯤ꯫ ꯃꯍꯥꯛꯅ ꯊꯣꯛꯂꯛꯄꯗ ꯐꯩꯖꯥꯎ ꯑꯗꯨꯗꯤ ꯊꯣꯡꯒꯥꯜ ꯑꯗꯣꯝꯗ ꯊꯣꯛꯈ꯭ꯔꯤ꯫ ꯇꯣꯂꯦꯟꯅ, "ꯃꯥꯃ, ꯃꯥꯃ ꯐꯩꯖꯥꯎ!" ꯇꯣꯂꯦꯟꯅ ꯀꯧꯕꯒꯗꯨ ꯇꯥꯗꯦ꯫ ꯐꯩꯖꯥꯎ ꯑꯗꯨꯗꯤ ꯃꯇꯥꯡ ꯆꯥꯗꯈꯩ ꯁꯥꯎꯗꯨꯅ ꯑꯗꯨꯃꯛ ꯊꯣꯛꯈ꯭ꯔꯕꯅꯤ꯫ ꯇꯁꯦꯡꯅꯃꯛ ꯃꯍꯥꯛꯅ ꯁꯥꯎꯔꯤꯕꯁꯤ ꯃꯍꯥꯛꯀꯤ ꯃꯁꯥꯗ ꯑꯁꯥꯎꯕ ꯑꯗꯨ ꯐꯥꯎꯍꯜꯂꯤꯕꯅꯤ꯫ ꯇꯣꯂꯦꯟꯅ, "ꯑꯣ, ꯕꯥꯕꯥ, ꯃꯥꯃ ꯐꯩꯖꯥꯎ ꯑꯁꯤ ꯀꯔꯤꯒꯨꯝꯕ ꯈꯨꯗꯣꯡꯊꯤꯕ ꯑꯃꯗꯤ ꯁꯣꯏꯗꯅ ꯊꯣꯛꯄ ꯇꯥꯔꯤ꯫ ꯑꯩꯅ ꯉꯥꯏꯈꯣ ꯍꯥꯏꯔꯤꯕꯗꯣ ꯑꯩꯒꯤ ꯃꯤꯠꯇ ꯀꯔꯤꯒꯨꯝꯕ ꯈꯔ ꯎꯕꯅꯅꯤ꯫ ꯑꯗꯨꯕꯨ ꯃꯥꯃꯗꯤ ꯁꯥꯎꯗꯨꯅ ꯆꯠꯈ꯭ꯔꯦ꯫ ꯀꯔꯤ ꯑꯀꯥꯏꯕ ꯉꯥꯡꯈꯤꯕꯁꯨ ꯂꯩꯕ ꯅꯠꯇꯦ꯫ ꯀꯔꯤꯒꯤꯅꯣ ꯃꯍꯥꯛꯅ ꯃꯔꯝ ꯆꯥꯗꯅ ꯁꯥꯎꯔꯤꯕꯁꯤꯕꯣ? ꯄꯥꯕ, ꯄꯥꯕꯅ ꯑꯃꯨꯛꯇ ꯈꯥꯝꯕꯤꯔꯨꯒꯦꯔꯥ?" ꯇꯣꯃꯨꯡ ꯑꯗꯨꯁꯨ ꯑꯁꯥꯎꯕ ꯋꯥ ꯑꯃꯒ ꯂꯣꯏꯅꯅ, "ꯏꯕꯨꯡꯉꯣ, ꯅꯪꯅ ꯊꯣꯛꯍꯜꯂꯤꯕ ꯉꯥꯛꯇ ꯅꯠꯇ꯭ꯔꯣ? ꯏꯇꯥꯎ ꯑꯁꯤꯅ ꯎꯗꯕ ꯀꯨꯏꯔꯦ ꯍꯥꯏꯗꯨꯅ ꯅꯪ ꯂꯥꯛꯄꯁꯤꯗ ꯄꯥꯎ ꯍꯪꯕ ꯂꯥꯛꯂꯤꯕ ꯑꯣꯏꯔꯝꯒꯅꯤ꯫ ꯍꯧꯖꯤꯛꯄꯨ ꯀꯗꯥꯏꯗꯒꯤꯅꯣ? ꯅꯪꯅ ꯄꯨꯡꯎꯗ ꯎꯕ ꯑꯣꯏꯔꯝꯒꯅꯤ꯫ ꯀꯔꯝꯅ ꯈꯥꯝꯃꯨꯗꯣꯏꯅꯣ? ꯃꯤ ꯁꯥꯎꯔꯒ ꯆꯠꯈ꯭ꯔꯦ꯫ ꯂꯨꯅ ꯇꯤꯟꯅꯔꯝꯕ ꯏꯇꯥꯎ ꯑꯁꯤ ꯃꯔꯤ ꯂꯥꯞꯊꯣꯛꯅꯕꯒꯨꯝ ꯇꯧꯔꯒꯅꯤꯁꯤ꯫" ꯑꯁꯤ ꯍꯥꯏꯔꯝꯂꯒ ꯇꯣꯃꯨꯡ ꯑꯗꯨꯁꯨ ꯃꯆꯥꯅꯨꯄꯥꯅ ꯍꯥꯏꯔꯤꯕꯗꯣ ꯀꯔꯤꯁꯨ ꯊꯣꯏꯅ ꯇꯥꯁꯤꯜꯂꯨꯕ ꯇꯧꯗ ꯏꯃꯨꯡ ꯑꯗꯣꯝꯗ ꯑꯗꯨꯃꯛ ꯆꯪꯈ꯭ꯔꯦ꯫ ꯑꯁꯣꯝꯗꯅ ꯐꯩꯖꯥꯎ ꯑꯗꯨꯗꯤ ꯃꯁꯥꯒꯤ ꯋꯥꯈꯜ ꯑꯗꯨ ꯈꯪꯍꯣꯡ ꯍꯣꯡꯉꯤ꯫ ꯃꯍꯥꯛꯀꯤ ꯃꯇꯨꯡ ꯑꯗꯨꯗ ꯃꯨꯁꯤꯟ ꯃꯨꯕ ꯂꯥꯏ ꯑꯗꯨꯗꯤ ꯃꯩꯈꯨ ꯑꯣꯏ ꯃꯅꯤꯟ ꯑꯣꯏ ꯄꯥꯏꯗꯨꯅ ꯑꯗꯨꯃꯛ ꯏꯟꯅꯔꯛꯂꯤꯕꯅꯤ꯫ ꯌꯥꯝꯅ ꯊꯨꯅ ꯑꯁꯥꯎꯕ ꯑꯃꯒ ꯂꯣꯏꯅꯅ ꯃꯌꯨꯝ ꯇꯝꯅ ꯂꯥꯛꯏ꯫ ꯃꯌꯨꯝ ꯌꯧꯔꯛꯂꯕꯗ ꯃꯍꯥꯛꯀꯤ ꯅꯨꯄꯤ ꯀꯨꯟꯗꯣ ꯑꯗꯨꯁꯨ ꯍꯤꯡꯒꯣꯜ ꯃꯇꯣꯜ ꯑꯗꯨꯗ ꯍꯤꯟꯖꯥꯡ ꯅꯥꯄꯤ ꯍꯦꯛꯂ ꯂꯩꯔꯝꯃꯤ꯫ ꯀꯨꯟꯗꯣꯅ, "ꯑꯦ, ꯃꯣꯏ ꯄꯥꯕꯨꯡ, ꯀꯔꯤꯅꯣꯗ ꯌꯥꯝꯅ ꯊꯨꯅ ꯍꯜꯂꯛꯏꯕꯁꯤꯕꯣ? ꯃꯌꯨꯝꯕꯨ ꯌꯧꯔꯨꯔꯕꯣ?" ꯐꯩꯖꯥꯎ ꯑꯗꯨ ꯃꯃꯤꯠ ꯑꯗꯨ ꯉꯥꯡꯁꯪ ꯉꯥꯡ ꯌꯥꯝꯅ ꯈꯥꯅ ꯃꯍꯥꯛꯀꯤ ꯅꯨꯄꯤꯗ ꯌꯦꯡꯉꯛꯏ꯫ ꯑꯗꯨꯒ ꯍꯥꯏꯔꯛꯏ, "ꯑꯩ ꯏꯇꯥꯎ ꯇꯨꯝꯕꯨꯡ ꯑꯗꯨ ꯌꯥꯝꯅ ꯋꯥꯔꯧꯏ꯫ ꯉꯁꯤꯗꯒꯤ ꯃꯍꯥꯛꯀ ꯂꯣꯏꯅꯔꯔꯣꯏ꯫ ꯃꯌꯨꯝ ꯌꯧꯕꯗꯅꯤ, ꯁꯨꯃꯥꯡ ꯃꯇꯣꯜꯗ ꯂꯦꯞꯄꯤꯉꯩꯗꯅꯤ, ꯃꯆꯥꯅꯨꯄꯥ ꯑꯗꯨꯅ 'ꯉꯥꯏꯈꯣ, ꯃꯥꯡꯒꯣꯜꯗ ꯀꯥꯈꯠꯂꯛꯈꯤꯅꯨ' ꯍꯥꯏꯗꯅ ꯑꯩꯕꯨ ꯈꯥꯝꯂꯤꯕꯅꯤ꯫ ꯏꯇꯥꯎꯅꯗꯤ ꯀꯥꯈꯠꯂꯣ ꯍꯥꯏꯔꯕꯅꯤ꯫ ꯃꯗꯨꯗꯒꯤ ꯑꯩ ꯁꯥꯎꯗꯅ ꯑꯗꯨꯃꯛ ꯂꯥꯛꯂꯤꯕꯅꯤ꯫" "ꯍꯦꯔꯥ, ꯃꯆꯣꯡ ꯕꯥꯛ ꯅꯥꯏꯗꯕ, ꯃꯃꯥ ꯃꯄꯥꯅ ꯋꯥꯔꯛꯇꯕ ꯃꯆꯥ" ꯑꯁꯤ ꯍꯥꯏꯗꯅ ꯐꯩꯖꯥꯎ ꯑꯗꯨ ꯌꯥꯝꯅ ꯁꯥꯎꯅ ꯏꯃꯨꯡ ꯑꯗꯣꯝꯗ ꯆꯪꯈ꯭ꯔꯤ꯫ ꯑꯗꯨꯕꯨ ꯀꯨꯟꯗꯣ ꯑꯗꯨ ꯃꯄꯨꯔꯣꯏꯕꯅ ꯃꯊꯣꯡ ꯃꯔꯝ ꯈꯪꯗꯅ ꯁꯥꯎꯔꯒ ꯂꯥꯛꯄꯁꯤꯗ ꯃꯍꯥꯛꯁꯨ ꯃꯀꯣꯛ ꯉꯥꯎꯔꯤ꯫ "ꯀꯔꯤꯅꯣꯅꯦ, ꯃꯣꯏ ꯄꯥꯕꯨꯡꯁꯤꯕꯣ? ꯃꯤꯁꯨ ꯑꯉꯥꯡ ꯑꯗꯨ ꯀꯔꯤꯒꯨꯝꯕ ꯑꯃ ꯂꯩꯗꯅ ꯍꯥꯏꯕ ꯑꯣꯏꯔꯝꯕ ꯌꯥꯏ꯫ ꯀꯔꯤꯒꯤꯅꯣ ꯃꯥꯅ ꯑꯁꯨꯛ ꯌꯥꯝꯅ ꯁꯥꯎꯔꯤꯕꯁꯤꯕꯨ? ꯈꯪꯗ꯭ꯔꯦꯗ, ꯁꯥꯎꯒꯟꯈꯤꯗ꯭ꯔꯕ ꯅꯤꯄꯥ ꯑꯁꯤ ꯉꯁꯤꯗꯤ ꯁꯥꯎꯔꯒ ꯂꯥꯛꯂꯤꯕꯁꯤ꯫" ꯑꯃꯔꯣꯝꯗꯅ ꯐꯩꯖꯥꯎ ꯑꯗꯨꯅ ꯏꯃꯨꯡꯗ ꯆꯪꯂꯛꯄꯗ ꯃꯈꯣꯏꯒꯤ ꯌꯨꯝꯂꯥꯏ ꯑꯣꯏꯕ ꯂꯥꯏꯅꯤꯡꯊꯧ ꯁꯅꯥꯃꯍꯤ ꯑꯃꯗꯤ ꯏꯃꯥ ꯂꯩꯃꯔꯦꯜ ꯁꯤꯗꯕꯤ ꯑꯗꯨ ꯌꯥꯝꯅ ꯁꯥꯎꯅ ꯃꯐꯤ ꯑꯗꯨ ꯀꯜꯂꯝꯂꯒ ꯃꯃꯥꯡ ꯊꯣꯡ ꯑꯗꯣꯝꯗꯒꯤ ꯄ꯭ꯔꯞ ꯄ꯭ꯔꯞ ꯊꯣꯛꯈ꯭ꯔꯤ꯫ ꯃꯇꯤꯛ ꯃꯌꯥꯏ ꯀꯜꯂꯕ ꯂꯥꯏ ꯐꯠꯇꯕꯁꯤꯅ ꯏꯃꯨꯡꯗ ꯆꯪꯂꯛꯄꯁꯤꯗ ꯌꯨꯝꯂꯥꯏ ꯑꯣꯏꯕꯗꯨ ꯂꯩꯕ ꯉꯝꯗ꯭ꯔꯤ꯫ ꯑꯗꯨꯕꯨ ꯃꯈꯣꯏꯒꯤ ꯏꯃꯨꯡ ꯃꯅꯨꯡꯒꯤ ꯃꯤꯑꯣꯏꯁꯤꯡ ꯑꯗꯨꯅꯗꯤ ꯀꯔꯤꯁꯨ ꯈꯪꯖꯕ ꯅꯠꯇꯦ, ꯂꯥꯏ ꯐꯠꯇꯕ ꯑꯃꯅ ꯃꯄꯥꯒꯤ ꯃꯇꯨꯡꯗ ꯏꯟꯅꯔꯛꯂꯦ ꯍꯥꯏꯕꯗꯨ꯫ ꯐꯩꯖꯥꯎꯒꯤ ꯃꯆꯥ ꯑꯅꯤ ꯂꯩ, ꯅꯤꯄꯥ ꯑꯃꯒ ꯅꯨꯄꯤ ꯑꯃꯒ꯫ ꯑꯅꯤꯃꯛ ꯄꯥꯈꯪ ꯂꯩꯁꯥꯕꯤ ꯐꯥꯔꯤ꯫ ꯅꯤꯄꯥ ꯑꯁꯤꯅ ꯑꯍꯜꯅꯤ꯫ ꯐꯩꯖꯥꯎ ꯑꯗꯨ ꯄ꯭ꯔꯞ ꯄ꯭ꯔꯞ ꯁꯥꯎꯔꯥꯡꯅꯅ ꯃꯍꯥꯛꯀꯤ ꯀꯥ ꯑꯣꯏꯔꯤꯕ ꯁꯅꯥꯃꯍꯤ ꯀꯥ ꯑꯗꯨꯗ ꯆꯪꯉꯛꯇꯨꯅ ꯐꯃꯨꯡ ꯑꯗꯨꯗ ꯂꯣꯡꯅ ꯍꯤꯞꯊꯔꯒ ꯂꯩ꯫ ꯑꯉꯛꯄꯅꯤ ꯃꯍꯥꯛꯅ ꯉꯁꯤ ꯇꯧꯔꯤꯕꯁꯤ꯫ ꯁꯣꯔ ꯑꯗꯨꯁꯨ ꯆꯥꯎꯅ ꯆꯥꯎꯅ ꯍꯣꯜꯂꯤ꯫ ꯌꯥꯝꯅ ꯁꯥꯎꯕ ꯃꯤꯑꯣꯏ ꯑꯃꯒꯨꯝ ꯉꯔꯪ ꯉꯔꯪ ꯉꯪꯕꯒꯨꯝꯅꯁꯨ ꯇꯧꯏ꯫ "ꯀꯌꯥꯗ ꯃꯆꯣꯡ ꯕꯥꯛ ꯅꯥꯏꯗ꯭ꯔꯤꯕ ꯑꯉꯥꯡꯅꯣ? ꯑꯩꯕꯨ ꯀꯥꯈꯠꯂꯛꯀꯅꯨ ꯀꯥꯏꯅ꯫ ꯈꯪꯉꯛꯏꯕ, ꯅꯪꯒꯨꯝꯕ ꯉꯔꯥꯡꯒꯤ ꯉꯥꯈꯥ ꯅꯪꯅ꯫ ꯑꯗꯨꯕꯨ ꯏꯇꯥꯎ, ꯅꯪꯅꯁꯨ ꯈꯥꯝꯗꯕꯀꯣ, ꯅꯆꯥꯅ ꯑꯗꯨ ꯍꯥꯏꯔꯒ꯫" ꯑꯁꯤ ꯍꯥꯏꯗꯅ ꯃꯆꯤꯜꯗ ꯑꯉꯥꯎꯕ ꯑꯃꯒꯨꯝ ꯆꯣꯏꯔꯣꯜ ꯐꯥꯂꯣꯜ ꯄꯨꯡꯂꯣꯟꯗ ꯂꯣꯜꯂꯤ꯫ ꯑꯃꯔꯣꯝꯗꯅ ꯇꯣꯂꯦꯟ ꯑꯗꯨꯗꯤ ꯃꯁꯥꯗꯣ ꯄꯥꯈꯠꯂꯕꯅꯤ꯫ ꯃꯨꯖꯥꯎꯒꯤ ꯃꯇꯨꯡꯗ ꯏꯟꯅꯈ꯭ꯔꯤꯕ ꯂꯥꯏ ꯑꯁꯤꯅ ꯃꯨꯖꯥꯎ ꯑꯗꯨ ꯉꯁꯤꯒꯤ ꯅꯨꯃꯤꯠ ꯑꯁꯤꯗ ꯈꯨꯗꯣꯡꯊꯤꯕ ꯑꯃꯗꯤ ꯁꯣꯏꯗꯅ ꯊꯣꯛꯀꯅꯤ ꯍꯥꯏꯕꯁꯤ ꯃꯍꯥꯛꯀꯤ ꯑꯆꯦꯠꯄ ꯊꯥꯖꯕꯅꯤ꯫ ꯃꯔꯝ ꯑꯁꯤꯅ ꯇꯣꯂꯦꯟ ꯑꯗꯨ ꯐꯩꯖꯥꯎꯒꯤ ꯃꯌꯨꯝꯗ ꯆꯠꯀꯦ ꯍꯥꯏꯗꯨꯅ ꯈꯣꯡ ꯊꯥꯡꯗꯣꯔꯛꯄꯗ ꯃꯃꯥ ꯊꯔꯤꯛ ꯊꯥꯅ, "ꯏꯕꯨꯡꯉꯣ, ꯀꯗꯥꯏꯗꯅꯣ ꯅꯪꯅ ꯆꯠꯇꯧꯔꯤꯕꯗꯨꯕꯣ?" ꯇꯣꯂꯦꯟꯅ, "ꯏꯃꯥ, ꯄꯥꯕꯒꯤ ꯃꯃꯥꯟꯅꯕ ꯃꯥꯃ ꯐꯩꯖꯥꯎ ꯍꯣꯏꯗ ꯆꯠꯂꯨꯒꯦ ꯇꯧꯕꯅꯤ꯫" ꯊꯔꯤꯛ ꯊꯥꯅ, "ꯅꯪꯗꯤ ꯀꯩꯗꯧ ꯆꯠꯇꯣꯏꯅꯣ? ꯅꯨꯃꯤꯠꯁꯨ ꯇꯥꯁꯤꯜꯂꯛꯂꯤ꯫ ꯍꯧꯖꯤꯛꯇ ꯁꯥꯎꯔꯒ ꯆꯠꯈ꯭ꯔꯤꯕꯗꯣ꯫ ꯅꯪ ꯃꯗꯨ ꯈꯪꯉꯤꯕ ꯅꯠꯇ꯭ꯔꯣ? ꯃꯔꯝ ꯏꯆꯥ ꯆꯥꯗꯈꯩ ꯏꯆꯥꯅ ꯉꯥꯏꯍꯥꯛꯇ ꯉꯥꯏꯈꯣ ꯍꯥꯏꯕꯗ ꯃꯍꯥꯛꯅ ꯄ꯭ꯔꯞ ꯄ꯭ꯔꯞ ꯅꯪꯍꯧꯔꯣꯏ ꯃꯇꯥꯒꯨꯝ ꯁꯥꯎꯔꯒ ꯆꯠꯈ꯭ꯔꯤꯕꯗꯨꯕꯨ꯫ ꯆꯠꯄꯒꯤ ꯌꯥꯔꯣꯏ꯫ ꯏꯃꯥꯅ ꯆꯠꯄ ꯌꯥꯔꯣꯏ ꯍꯥꯏꯔꯤꯁꯤꯅꯤꯀꯣ꯫ ꯌꯨꯝꯗꯒꯤ ꯍꯦꯟꯗꯣꯛꯄ ꯌꯥꯔꯣꯏ꯫ ꯑꯩꯅ ꯍꯥꯏꯔꯤꯕꯁꯤꯅꯤꯀꯣ, ꯅꯪ ꯆꯠꯄ ꯌꯥꯔꯣꯏꯀꯣ꯫" ꯑꯁꯤ ꯍꯥꯏꯗꯨꯅ ꯃꯃꯥ ꯊꯔꯤꯛ ꯊꯥꯗꯨꯅ ꯇꯣꯂꯦꯟ ꯑꯗꯨ ꯈꯥꯝꯖꯤꯟꯕꯗꯒꯤ ꯇꯣꯂꯦꯟꯁꯤ ꯎꯄꯥꯏ ꯂꯩꯇꯦ꯫ ꯆꯠꯀꯦ ꯈꯜꯂꯝꯕꯗ ꯇꯣꯛꯂꯤ꯫ ꯃꯍꯥꯛꯀꯤ ꯀꯥꯗ ꯃꯪꯗꯨꯅ ꯂꯩ꯫ ꯂꯨꯁꯤꯁꯨ ꯃꯅꯥꯛꯇ ꯆꯪꯉꯛꯏ꯫ ꯂꯨꯁꯤꯅ, "ꯏꯕꯨꯡ, ꯀꯩꯗꯧꯔꯒꯦ? ꯏꯕꯨꯡꯒꯤ ꯃꯥꯏꯊꯣꯡ ꯑꯗꯨ ꯌꯥꯝꯅ ꯃꯛꯁꯤꯟꯅ ꯎꯏꯌꯦ꯫" ꯇꯣꯂꯦꯟ ꯃꯍꯥꯛꯅ ꯉꯁꯥꯏ ꯎꯈꯤꯕ, ꯇꯧꯈꯤꯕꯁꯤꯡ ꯑꯗꯨ ꯂꯨꯁꯤꯒꯤ ꯃꯐꯝꯗ ꯂꯣꯏꯅꯃꯛ ꯄꯥꯎꯗꯝꯖꯔꯤ꯫ ꯉꯁꯥꯏ ꯃꯈꯩ ꯂꯨꯁꯤ ꯑꯗꯨꯗꯤ ꯏꯃꯨꯡꯒꯤ ꯃꯀꯨꯞ ꯃꯇꯥ ꯁꯨꯔꯤꯉꯩꯗ ꯐꯩꯖꯥꯎ ꯂꯥꯛꯄꯒꯗꯨ ꯀꯔꯤꯃꯠꯇ ꯈꯪꯍꯧꯈꯤꯕ ꯅꯠꯇꯦ꯫ ꯂꯨꯁꯤꯒꯤ ꯃꯁꯥꯗꯨ ꯑꯀꯤꯕ ꯑꯃꯁꯨ ꯌꯥꯎꯔꯤ, ꯄꯥꯈꯠꯄꯅ ꯊꯟꯈ꯭ꯔꯦ꯫ ꯂꯨꯁꯤꯅ, "ꯑꯗꯨꯗꯤ ꯏꯕꯨꯡ, ꯅꯈꯣꯏꯒꯤ ꯃꯥꯃ ꯍꯥꯏꯕꯗꯣ ꯃꯗꯨꯗꯤ ꯀꯔꯝꯅ ꯇꯧꯒꯗꯕꯅꯣ? ꯑꯣ, ꯃꯥꯁꯨ ꯈꯨꯗꯣꯡꯊꯤꯕ ꯇꯥꯔꯗꯕ꯭ꯔꯥ? ꯏꯕꯨꯡ, ꯑꯩ ꯌꯥꯝꯅ ꯄꯥꯈꯠꯂꯤ꯫ ꯑꯗꯨꯗꯤ ꯏꯕꯨꯡꯅ ꯀꯟꯕ ꯉꯝꯂꯔꯣꯏꯗ꯭ꯔꯥ?" ꯇꯣꯂꯦꯟꯅ, "ꯑꯩꯁꯨ ꯎꯄꯥꯏ ꯂꯩꯇꯦ ꯂꯨꯁꯤ꯫ ꯑꯩꯁꯨ ꯆꯠꯀꯦ ꯍꯥꯏꯗꯅ ꯃꯈꯣꯏꯒꯤ ꯃꯌꯨꯝꯗ ꯍꯪꯂꯨꯒꯦ ꯇꯧꯕꯅꯤ꯫ ꯑꯗꯨꯕꯨ ꯏꯃꯥꯅ ꯌꯥꯗ꯭ꯔꯤ꯫ ꯃꯍꯥꯛꯀꯤ ꯃꯔꯥꯏꯕꯛꯇ ꯂꯩꯔꯤ꯫ ꯀꯔꯤꯒꯨꯝꯕ ꯂꯥꯏ ꯑꯗꯨꯅ ꯃꯍꯥꯛꯀꯤ ꯃꯁꯥꯗ ꯌꯦꯠꯇꯨꯅ ꯑꯉꯥꯎ ꯑꯐꯩꯒꯨꯝ ꯇꯧꯔꯕꯗꯤ, ꯑꯩꯕꯨ ꯀꯧꯕ ꯂꯥꯛꯂꯕꯗꯤ ꯑꯩ ꯁꯣꯏꯗꯅ ꯆꯠꯂꯒꯦ꯫ ꯃꯗꯨ ꯅꯠꯇ꯭ꯔꯕꯗꯤ ꯑꯩꯁꯨ ꯆꯠꯂꯔꯣꯏ꯫" ꯃꯇꯝꯗꯤ ꯍꯧꯖꯤꯟꯈꯤꯕꯁꯨ ꯈꯪꯍꯧꯗꯦ꯫ ꯍꯧꯖꯤꯛꯇꯤ ꯃꯄꯨꯡ ꯐꯥꯅ ꯃꯝꯂꯤ꯫ ꯅꯨꯃꯤꯗꯥꯡꯒꯤ ꯄꯨꯡ 7-8 ꯇꯥꯔꯛꯄ ꯃꯇꯝ ꯑꯗꯨꯋꯥꯏꯗꯅꯤ꯫ ꯐꯩꯖꯥꯎ ꯑꯗꯨ ꯆꯥꯛ ꯂꯣꯏꯔꯦ ꯍꯥꯏꯗꯅ ꯃꯍꯥꯛ ꯃꯄꯥꯕꯨ ꯍꯧꯗꯣꯛꯄ ꯆꯪꯉꯛꯏ꯫ "ꯄꯥꯕ, ꯄꯥꯕ, ꯆꯥꯛ ꯂꯣꯏꯔꯦ, ꯆꯥꯛ ꯆꯥꯔꯁꯤ ꯂꯥꯛꯎ꯫" ꯑꯗꯨ ꯐꯩꯖꯥꯎ ꯑꯗꯨꯗꯤ ꯃꯑꯣꯡ ꯑꯃꯅꯤ ꯃꯍꯥꯛꯅ ꯂꯩꯔꯝꯂꯤꯕꯗꯨ꯫ ꯃꯍꯥꯛꯀꯤ ꯐꯃꯨꯡ ꯑꯗꯨꯗ ꯐꯝ, ꯃꯃꯥꯏ ꯑꯗꯨ ꯐꯛꯂꯥꯡ ꯑꯗꯣꯝꯗ ꯑꯣꯟꯁꯤꯜꯂꯒ ꯃꯆꯤꯜ ꯑꯗꯨꯗ ꯃꯨꯔꯨꯝ ꯃꯨꯔꯨꯝ ꯁꯣꯜꯂꯒ ꯂꯩꯔꯝꯂꯤꯕ꯫ "ꯑꯉꯥꯡ ꯅꯋꯥ, ꯅꯪꯅ ꯑꯩꯉꯣꯟꯗ ꯎꯁꯤꯠꯇ꯭ꯔꯕꯀꯣ?" ꯑꯁꯨꯝꯅꯅꯤ ꯍꯥꯏꯔꯒ ꯂꯩꯔꯝꯂꯤꯕꯗꯣ꯫ ꯃꯄꯥꯒꯤ ꯃꯇꯧꯗꯨꯗ ꯃꯆꯥꯅꯨꯄꯤ ꯑꯗꯨ ꯄꯥꯈꯠꯅ ꯈꯪꯂꯥꯎ ꯂꯥꯎꯔꯛꯏ꯫ "ꯄꯥꯕ! ꯄꯥꯕ! ꯀꯩꯗꯧꯔꯒꯦ? ꯄꯥꯕ!" ꯐꯩꯖꯥꯎ ꯑꯗꯨ ꯋꯥꯈꯜ ꯈꯪꯂꯛ ꯂꯥꯛꯄꯒꯨꯝ ꯃꯃꯥꯏ ꯑꯗꯨ ꯂꯩꯊꯣꯔꯛꯏ꯫ "ꯏꯆꯥ ꯇꯣꯝꯕꯤ, ꯀꯩꯗꯧꯔꯦ ꯍꯥꯏꯕ? ꯀꯩꯗꯧꯔꯒꯦ? ꯏꯄꯥ ꯀꯩꯁꯨ ꯇꯧꯗꯦꯗ꯫ ꯁꯨꯝ ꯋꯥꯈꯜ ꯑꯃ ꯈꯜꯂꯝꯕꯅꯤ꯫" ꯃꯆꯥꯅꯨꯄꯤ ꯑꯗꯨꯅ, "ꯑꯣ, ꯑꯗꯨ ꯄꯥꯕ, ꯆꯥꯛ ꯂꯣꯏꯔꯦ, ꯊꯤꯕ ꯂꯣꯏꯔꯕꯅꯤ꯫ ꯆꯥꯔꯨ ꯂꯥꯛꯑꯣ, ꯇꯥꯗꯁꯨ ꯆꯥꯍꯧꯔꯕꯅꯤ꯫" ꯐꯩꯖꯥꯎꯅ, "ꯀꯔꯤ ꯏꯟꯖꯥꯡ ꯊꯣꯡꯒꯦꯅꯦ?" "ꯀꯥꯡꯁꯣꯏ ꯊꯣꯡꯉꯤ ꯄꯥꯕ, ꯀꯥꯡꯁꯣꯏ ꯊꯣꯡꯉꯤ꯫" ꯐꯩꯖꯥꯎꯅ, "ꯑꯣ, ꯌꯥꯔꯦ, ꯌꯥꯔꯦ, ꯅꯈꯣꯏ ꯆꯥꯕ ꯍꯧꯔꯝꯂꯣ, ꯑꯩꯁꯨ ꯂꯥꯛꯑꯒꯦ꯫" ꯃꯆꯥꯅꯨꯄꯤ ꯑꯗꯨ ꯆꯥꯛꯈꯨꯝ ꯑꯗꯣꯝꯗ ꯊꯣꯛꯈ꯭ꯔꯤ꯫ ꯐꯩꯖꯥꯎꯁꯨ ꯐꯃꯨꯡꯗꯒꯤ ꯀꯨꯝꯊꯔꯛꯏ꯫ ꯑꯁꯨꯝꯅ ꯃꯍꯥꯛꯅ ꯐꯃꯨꯡꯗꯒꯤ ꯀꯨꯝꯊꯔꯛꯄꯁꯤꯗ ꯃꯈꯣꯏꯒꯤ ꯀꯥꯡ ꯑꯁꯤꯗ ꯀꯔꯤꯒꯨꯝꯕ ꯑꯃ ꯂꯩꯕꯒꯨꯝ ꯃꯁꯥꯗ ꯁꯥꯃꯤꯟ ꯑꯃ ꯐꯪꯉꯛꯏ꯫ "ꯍꯩꯁ, ꯀꯩꯅꯣ ꯍꯧꯖꯤꯛꯀꯤꯗꯨꯕꯣ? ꯑꯩꯒꯤ ꯈꯣꯡ ꯃꯌꯥ ꯑꯁꯤꯗ ꯀꯔꯤꯒꯨꯝꯕ ꯁꯥꯃꯤꯟ ꯑꯃ ꯐꯪꯈꯤꯕꯗꯨꯕꯣ? ꯍꯧꯗꯣꯡꯒ ꯑꯣꯏꯔꯤꯕ ꯖꯥꯠꯂꯥ?" ꯃꯁꯥꯗ ꯌꯦꯡꯅꯤꯡꯕ ꯑꯃ ꯈꯪꯐꯥꯎ ꯐꯥꯎꯔꯛꯏ꯫ ꯃꯃꯥꯏ ꯑꯗꯨ ꯐꯠ ꯂꯨꯛꯊꯖꯗꯨꯅ ꯀꯥꯡꯈꯥꯗꯨꯗ ꯌꯦꯡꯉꯤ꯫ ꯑꯗꯨꯕꯨ ꯀꯔꯤꯃꯠꯇ ꯂꯩꯕ ꯎꯗꯦ꯫ "ꯑꯩꯒꯤ ꯋꯥꯈꯜꯁꯤꯁꯨꯀꯣ, ꯎꯆꯤꯒ ꯑꯣꯏꯔꯤꯅꯤꯗ꯫" ꯄ꯭ꯔꯞ ꯄ꯭ꯔꯞ ꯊꯣꯛꯂꯛꯏ꯫ ꯆꯥꯛꯈꯨꯝ ꯑꯗꯣꯝꯗ ꯃꯌꯥꯝ ꯄꯨꯟꯅ ꯆꯥꯛ ꯆꯥꯃꯤꯟꯅꯔꯤ꯫ ꯐꯩꯖꯥꯎꯒꯤ ꯃꯆꯥꯅꯨꯄꯥ ꯑꯗꯨꯅ, "ꯄꯥꯕ, ꯄꯥꯕꯕꯨ ꯉꯁꯥꯏ ꯀꯗꯥꯏ ꯆꯠꯂꯨꯒꯦ? ꯄꯥꯕꯅ ꯌꯥꯝꯅ ꯁꯥꯎꯅ ꯂꯥꯛꯏ ꯍꯥꯏꯗꯅ ꯏꯃꯥꯅꯁꯨ ꯏꯆꯜꯅꯁꯨ ꯇꯝꯃꯤ꯫" ꯐꯩꯖꯥꯎꯅ, "ꯀꯩꯁꯨ ꯆꯠꯇꯦꯗ, ꯏꯇꯥꯎ ꯇꯣꯝꯕꯨꯡ ꯍꯣꯏꯗ ꯆꯠꯂꯨꯕꯅꯤ꯫ ꯐꯔꯦ, ꯆꯥꯛ ꯆꯥꯔꯣ꯫ ꯅꯈꯣꯏꯁꯨ ꯉꯟꯇꯥ ꯉꯟꯇꯥꯅ ꯇꯨꯝꯃꯨ꯫ ꯅꯃꯥꯟꯅꯕ ꯍꯧ ꯂꯥꯛꯏ ꯍꯥꯏꯗꯅ ꯊꯣꯛꯈ꯭ꯔꯒꯅꯨꯀꯣ꯫ ꯍꯧꯖꯤꯛꯁꯤ ꯃꯇꯝ ꯌꯥꯝꯅ ꯐꯠꯇ꯭ꯔꯕꯅꯤ꯫" ꯃꯆꯥꯅꯨꯄꯥ ꯑꯗꯨꯁꯨ ꯆꯥꯛ ꯆꯥꯕ ꯇꯣꯛꯇꯨꯅ ꯃꯍꯥꯛꯀꯤ ꯀꯥꯗ ꯆꯪꯈ꯭ꯔꯤ꯫ ꯐꯩꯖꯥꯎꯁꯨ ꯆꯥꯛ ꯆꯥꯕ ꯇꯣꯛꯂꯤ꯫ ꯃꯍꯥꯛꯁꯨ ꯃꯥꯡꯒꯣꯜ ꯑꯗꯣꯝꯗ ꯍꯪꯆꯤꯠ ꯂꯥꯡꯒꯦ ꯍꯥꯏꯗꯅ ꯊꯣꯛꯂꯛꯏ꯫ ꯃꯍꯥꯛꯀꯤ ꯅꯨꯄꯤ ꯑꯃꯗꯤ ꯃꯆꯥꯅꯨꯄꯤ ꯑꯗꯨꯅ ꯏꯃꯨꯡꯒꯤ ꯆꯥꯏꯔꯤꯕꯁꯤꯡ ꯑꯗꯨ ꯂꯣꯏꯁꯤꯟꯖꯩ꯫ ꯐꯩꯖꯥꯎ ꯃꯪꯒꯣꯜ ꯑꯗꯨꯗ ꯂꯦꯞꯄꯤ꯫ ꯑꯗꯨꯒ ꯋꯥꯈꯜ ꯃꯆꯥ ꯃꯆꯥ ꯈꯜꯂꯤ꯫ ꯑꯩꯅ ꯉꯁꯥꯏ ꯁꯥꯎꯈ꯭ꯔꯤꯕꯗꯨ ꯃꯔꯝ ꯆꯥꯕ꯭ꯔꯅꯤ? ꯇꯣꯂꯦꯟꯅ ꯑꯀꯟꯕ ꯋꯥꯁꯨ ꯍꯥꯏꯔꯛꯄ ꯅꯠꯇꯦ꯫ ꯑꯗꯨꯒ ꯀꯔꯤꯒꯤꯅꯣ ꯑꯩꯅ ꯁꯥꯎꯈ꯭ꯔꯤꯕꯗꯣ ꯃꯇꯥꯡ ꯆꯥꯗꯕ꯭ꯔꯥ ꯍꯥꯏꯅꯁꯨ ꯈꯜꯂꯛꯏꯗ꯫ ꯍꯣꯏꯅꯦ, ꯏꯆꯥꯅꯨꯄꯥ ꯇꯣꯂꯦꯟ ꯑꯗꯨꯅꯗꯤ ꯉꯥꯏꯍꯥꯛꯇ ꯉꯥꯏꯕꯤꯈꯣ ꯍꯥꯏꯗꯅ ꯌꯥꯝꯅ ꯄꯥꯈꯠꯅ ꯍꯥꯏꯖꯈꯤꯕꯅꯤ꯫ ꯑꯗꯨꯕꯨ ꯑꯩꯅ ꯁꯥꯎꯈꯤꯕ, ꯑꯩꯅ ꯉꯥꯡꯂꯝꯕ ꯋꯥ ꯑꯗꯣ, ꯑꯣ, ꯑꯩ ꯑꯃꯨꯛ ꯍꯟꯅ ꯏꯇꯥꯎꯒꯤ ꯃꯌꯨꯝꯗ ꯆꯪꯕ ꯉꯝꯂꯔꯣꯏꯀꯣ꯫ ꯑꯁꯤ ꯍꯥꯏꯗꯅ ꯃꯆꯤꯜꯗ ꯁꯣꯟꯗꯨꯅ ꯃꯪꯒꯣꯜ ꯑꯗꯨꯗ ꯍꯪꯒꯠ ꯍꯟꯗ ꯆꯠꯂꯤ꯫ ꯑꯁꯨꯝꯅ ꯃꯍꯥꯛꯅ ꯍꯪꯒꯠ ꯍꯟꯗ ꯆꯠꯂꯤꯉꯩꯁꯤꯗ ꯃꯈꯣꯏꯒꯤ ꯁꯨꯃꯥꯡ ꯃꯇꯣꯜ ꯑꯁꯤꯗ ꯃꯍꯥꯛꯀꯤ ꯅꯨꯄꯤ ꯑꯗꯨꯒꯤ ꯈꯣꯟꯖꯦꯜꯗ "ꯃꯣꯏ ꯄꯥꯕꯨꯡ, ꯃꯣꯏ ꯄꯥꯕꯨꯡ" ꯍꯥꯏꯅ ꯀꯧꯔꯛꯏꯕ꯫ ꯐꯩꯖꯥꯎ ꯑꯗꯨ ꯆꯠꯂꯝꯕ ꯑꯗꯨ ꯆꯞ ꯂꯦꯞꯄꯤ꯫ ꯃꯁꯥꯗꯨ ꯇꯨ ꯆꯨꯡꯕ ꯑꯃꯒ ꯂꯣꯏꯅꯗꯨꯅ ꯁꯨꯃꯥꯡ ꯃꯇꯣꯜ ꯑꯗꯣꯝꯗ ꯌꯦꯡꯊꯣꯔꯛꯄꯗ ꯀꯅꯥꯁꯨ ꯂꯩꯇꯦ꯫ ꯀꯩꯅꯣꯗ, ꯍꯧꯖꯤꯛ ꯀꯧꯔꯛꯏꯕꯗꯨꯕꯨ ꯁꯨꯃꯥꯡ ꯃꯇꯣꯜꯁꯤꯗꯒꯤ ꯅꯠꯇꯕ꯭ꯔꯅꯦ? "ꯃꯃꯥ, ꯃꯃꯥ, ꯅꯪꯕꯨ ꯇꯥꯕ꯭ꯔꯣ?" ꯃꯍꯥꯛꯀꯤ ꯅꯨꯄꯤ ꯀꯨꯟꯗꯣ ꯑꯗꯨ ꯏꯃꯨꯡꯗꯒꯤ ꯈꯨꯝꯃꯛꯏ꯫ "ꯑꯣ, ꯇꯥꯔꯦ, ꯇꯥꯔꯦ꯫ ꯀꯩꯗꯧꯔꯒꯦ?" ꯐꯩꯖꯥꯎꯅ, "ꯍꯩꯁ, ꯀꯩꯅꯣꯗ? ꯃꯥꯗꯤ ꯏꯃꯨꯡꯗ ꯂꯩꯗ꯫ ꯑꯗꯨꯒ ꯍꯧꯖꯤꯛ ꯑꯩꯅ ꯇꯥꯈꯤꯕ ꯃꯈꯣꯜ ꯑꯗꯨꯅ ꯁꯨꯃꯥꯡ ꯃꯇꯣꯜꯁꯤꯗꯒꯤ꯫ ꯅꯪꯕꯨ ꯍꯧꯖꯤꯛ ꯑꯩ ꯀꯧꯈꯤꯕ꯭ꯔꯣ?" ꯀꯨꯟꯗꯣꯅ, "ꯀꯧꯗꯦꯗ, ꯀꯥꯏꯗꯩꯅꯣ? ꯏꯆꯥꯅꯨꯄꯤꯒ ꯋꯥꯔꯤ ꯀꯟꯅ ꯁꯥꯔꯤ꯫" ꯐꯩꯖꯥꯎꯅ, "ꯑꯣ, ꯐꯔꯦ, ꯐꯔꯦ꯫ ꯑꯩꯒꯤ ꯋꯥꯈꯜꯅ ꯑꯣꯏꯔꯝꯕ ꯇꯥꯔꯦ꯫" ꯀꯨꯟꯗꯣꯅ, "ꯑꯣ, ꯃꯣꯏ ꯄꯥꯕꯨꯡ, ꯃꯄꯥꯜꯗ ꯀꯨꯏꯅ ꯂꯩꯔꯅꯨ꯫ ꯃꯇꯝꯅꯒ ꯐꯠꯇꯕꯅꯤ꯫ ꯏꯃꯨꯡꯗ ꯆꯪꯕꯤꯔꯛꯂꯣ꯫ ꯊꯣꯡ ꯑꯗꯣ ꯆꯦꯠꯅ ꯂꯣꯟꯁꯤꯟꯕꯤꯔꯝꯃꯨ꯫" ꯐꯩꯖꯥꯎꯁꯨ ꯃꯍꯥꯛꯀꯤ ꯅꯨꯄꯤꯅ ꯍꯥꯏꯔꯛꯄꯗꯨꯒ ꯃꯁꯥꯗꯣ ꯇꯨ ꯆꯨꯡꯕ ꯑꯗꯨꯒ ꯂꯣꯏꯅꯗꯨꯅ, "ꯍꯣꯏꯗ, ꯏꯃꯨꯡꯗ ꯆꯪꯉꯒꯦꯗ꯫ ꯍꯧꯖꯤꯛꯄꯨ ꯀꯩꯗꯧꯗꯣꯏꯅꯣ ꯃꯄꯥꯜꯗ ꯂꯩꯔꯒ? ꯏꯁꯥꯅꯒ ꯃꯔꯣꯟ ꯑꯃ ꯇꯨ ꯆꯨꯡꯕꯅꯤ꯫" ꯑꯁꯤ ꯍꯥꯏꯗꯅ ꯐꯩꯖꯥꯎ ꯑꯗꯨ ꯏꯃꯨꯡꯗ ꯆꯪꯉꯛꯏ꯫ ꯑꯗꯨꯒ ꯃꯈꯣꯏꯒꯤ ꯃꯃꯥꯡ ꯊꯣꯡ ꯑꯗꯨ ꯊꯤꯡꯖꯤꯟꯒꯦ ꯇꯧꯕꯒꯅꯤ ꯃꯍꯥꯛꯀꯤ ꯃꯃꯤꯠꯇ ꯃꯈꯣꯏꯒꯤ ꯖꯨꯔꯤ ꯃꯈꯥꯁꯤꯗ ꯃꯨꯁꯤꯟ ꯃꯨꯕ ꯑꯃ ꯋꯥꯡꯊ꯭ꯔꯪ ꯋꯥꯡꯅ ꯂꯦꯞꯄꯒ ꯂꯩꯕꯗꯨ ꯍꯥꯏꯐꯦꯠꯇꯪ ꯎꯔꯤ꯫ ꯑꯃꯨꯛ ꯊꯣꯡ ꯂꯣꯟꯁꯤꯟꯒꯦ ꯇꯧꯔꯝꯕꯗꯨ ꯈꯪꯍꯥꯡ ꯍꯥꯡꯗꯨꯅ ꯌꯦꯡꯕꯗ ꯀꯔꯤꯃꯠꯇ ꯂꯩꯔꯝꯗꯦ꯫ ꯑꯍꯜꯒ ꯑꯣꯏꯁꯤꯜꯂꯛꯄꯅꯔꯥ, ꯑꯩꯒꯤ ꯃꯤꯠ ꯑꯁꯤꯁꯨ ꯃꯁꯦꯡ ꯃꯔꯥꯟ ꯎꯕ ꯍꯧꯔꯦꯗꯅ꯫ ꯈꯪꯗ꯭ꯔꯦꯗ, ꯁꯤꯔꯝꯗꯥꯏꯒꯤ ꯍꯥꯏꯕꯗꯣ ꯆꯨꯝꯂꯤꯕ꯭ꯔꯥ?" ꯑꯁꯨꯝꯅ ꯈꯟ ꯊꯣꯡ ꯑꯗꯨ ꯆꯦꯠꯅ ꯂꯣꯟꯁꯤꯟꯖꯩ꯫ ꯆꯥꯛꯈꯨꯝ ꯑꯗꯣꯝꯗ ꯆꯪꯉꯛꯏ꯫ ꯃꯍꯥꯛꯀꯤ ꯅꯨꯄꯤꯒ ꯃꯆꯥꯅꯨꯄꯤ ꯑꯗꯨꯗꯤ ꯋꯥꯔꯤ ꯁꯥ ꯁꯥꯗꯅ ꯆꯥꯛꯈꯨꯝꯒꯤ ꯀꯣꯜ ꯂꯤꯛꯁꯤꯡ ꯑꯗꯨ ꯂꯣꯏꯁꯤꯟꯖꯔꯤ꯫ ꯐꯩꯖꯥꯎꯅ, "ꯀꯣꯜ ꯂꯤꯛ ꯑꯗꯨꯗꯤ ꯍꯌꯦꯡ ꯐꯦꯡꯂꯣ ꯅꯨꯄꯤ꯫ ꯑꯩꯁꯨ ꯉꯁꯤꯗꯤ ꯏꯁꯥ ꯑꯁꯤ ꯃꯍꯧꯁꯥꯒ ꯏꯃꯥꯟ ꯃꯥꯟꯅꯗꯕꯒꯨꯝ ꯀꯔꯤꯒꯨꯝꯕ ꯑꯃ ꯏꯇꯧ ꯇꯧꯏ꯫ ꯑꯩ ꯅꯈꯣꯏꯒꯤ ꯀꯣꯟ ꯐꯦꯡꯕꯗꯨ ꯉꯥꯏꯕ ꯉꯝꯂꯔꯣꯏꯀꯣ꯫ ꯑꯩꯁꯨ ꯐꯃꯨꯡꯗ ꯆꯪꯂꯒꯦ꯫" "ꯍꯣꯏ, ꯍꯣꯏ, ꯃꯣꯏ ꯄꯥꯕꯨꯡ, ꯍꯌꯦꯡ ꯑꯌꯨꯛ ꯉꯟꯇꯥꯅ ꯐꯦꯡꯕ ꯍꯥꯏꯗꯨꯅꯤ, ꯇꯨꯝꯕꯤꯔꯨꯔꯣ꯫" ꯐꯩꯖꯥꯎ ꯑꯗꯣ ꯂꯥꯏ ꯀꯥꯗꯨꯗ ꯃꯊꯟꯇ ꯇꯨꯝꯕꯅꯤ꯫ ꯃꯍꯥꯛꯀꯤ ꯅꯨꯄꯤ ꯑꯗꯨꯒ ꯃꯆꯥꯅꯨꯄꯤ ꯑꯗꯨꯒꯅ ꯃꯆꯥꯅꯨꯄꯤꯒꯤ ꯀꯥꯗ ꯇꯨꯝꯃꯤ꯫ ꯃꯍꯥꯛꯀꯤ ꯀꯥꯗꯨꯁꯨ ꯂꯦꯇꯔꯟ ꯊꯥꯎꯃꯩ ꯑꯃꯈꯛ ꯊꯥꯜꯂꯤ, ꯃꯝꯂꯤ ꯃꯝꯂꯤ ꯇꯧꯏ꯫ ꯐꯩꯖꯥꯎ ꯑꯗꯨ ꯄ꯭ꯔꯞ ꯄ꯭ꯔꯞ ꯆꯪꯉꯛꯏ꯫ ꯃꯍꯥꯛꯀꯤ ꯐꯃꯨꯡꯒꯤ ꯀꯥꯡꯈꯜ ꯑꯗꯨꯁꯨ ꯑꯗꯨꯃꯛ ꯊꯥꯔꯒ ꯊꯝꯕꯅꯤ꯫ ꯀꯥꯡꯈꯜ ꯑꯗꯨ ꯐꯠ ꯂꯥꯎꯅ ꯍꯥꯏꯗꯣꯔꯛꯏ, ꯐꯃꯨꯡꯗ ꯆꯪꯒꯦ ꯍꯥꯏꯗꯅ꯫ ꯃꯇꯝꯁꯤꯗ ꯃꯨꯁꯤꯟ ꯃꯨꯕ ꯑꯃ ꯐꯃꯨꯡ ꯑꯁꯤꯗ ꯇꯥꯁꯤꯜꯂꯒ ꯂꯩꯕꯗꯣ ꯐꯩꯖꯥꯎ ꯎꯔꯤ꯫ "ꯍꯩꯁ! ꯀꯩꯅꯣ ꯍꯧꯖꯤꯛꯀꯤꯗꯨꯗꯤ?" ꯐꯩꯖꯥꯎ ꯑꯗꯨ ꯃꯁꯥ ꯑꯗꯨ ꯃꯅꯤꯡ ꯈꯪꯍꯟ ꯍꯜꯂꯤ꯫ "ꯀꯩꯅꯣ ꯍꯧꯖꯤꯛꯀꯤꯗꯨꯕꯣ? ꯀꯅꯥꯕꯨ ꯑꯣꯏꯔꯤꯕꯅꯣ?" ꯂꯦꯇꯔꯟ ꯊꯥꯎꯃꯩ ꯑꯗꯨ ꯃꯩꯔꯤ ꯑꯗꯨ ꯈꯔ ꯉꯥꯟꯅ ꯊꯥꯟꯒꯠꯂꯒ ꯑꯃꯨꯛ ꯌꯦꯡꯕꯗ ꯀꯔꯤꯁꯨ ꯂꯩꯇꯦ꯫ "ꯑꯩꯒꯤ ꯋꯥꯈꯜꯁꯤꯗꯤꯀꯣ, ꯇꯟꯕꯨ ꯇꯜꯂꯦꯗ, ꯏꯃꯨꯡꯗꯕꯨ ꯀꯤꯔꯦꯗ꯫ ꯍꯦꯔꯥ, ꯅꯨꯄꯥ ꯅꯠꯇꯗꯧꯅ꯫ ꯉꯟꯅ ꯄꯣꯊꯥꯔꯒꯦ ꯉꯁꯤꯗꯤ꯫" ꯂꯦꯇꯔꯟ ꯊꯥꯎꯃꯩ ꯑꯗꯨ ꯀꯥꯗꯨꯒꯤ ꯃꯌꯥꯏꯗ ꯊꯥꯟꯗꯨꯅ ꯐꯩꯖꯥꯎꯁꯨ ꯍꯧꯖꯤꯛꯇꯤ ꯀꯥꯡꯈꯜ ꯑꯗꯨ ꯍꯥꯏꯗꯣꯛꯇꯨꯅ ꯆꯪꯉꯛꯂꯤ꯫ ꯑꯗꯨꯒ ꯀꯥꯡꯈꯜ ꯑꯗꯨ ꯆꯦꯠꯅ ꯑꯃꯨꯛ ꯌꯦꯞꯁꯤꯜꯂꯤ꯫ ꯂꯣꯡꯅ ꯍꯥꯏꯊꯔꯛꯏ, ꯇꯨꯝꯂꯒꯦ ꯍꯥꯏꯗꯅ꯫ ꯑꯁꯨꯝ ꯑꯁꯨꯝ ꯇꯞꯅ ꯎꯏꯊꯔꯛꯂꯤ ꯐꯩꯖꯥꯎ ꯑꯗꯨ꯫ ꯑꯁꯨꯝꯅ ꯃꯍꯥꯛꯅ ꯎꯏꯊꯔꯛꯄꯒꯅꯤ ꯃꯍꯥꯛꯀꯤ ꯐꯃꯥꯡ ꯑꯁꯤꯗ ꯀꯅꯥꯒꯨꯝꯕ ꯃꯤꯑꯣꯏ ꯑꯃ ꯂꯩꯕꯒꯨꯝ ꯇꯧꯔꯤꯕ꯫ ꯃꯍꯥꯛꯀꯤ ꯃꯃꯤꯠꯇ ꯃꯆꯥꯅꯨꯄꯤ ꯑꯣꯏꯅ ꯑꯃꯨꯛꯁꯨ ꯎꯏ꯫ "ꯕꯥꯕꯥ, ꯁꯦ, ꯍꯧꯒꯠꯂꯣ, ꯕꯥꯕꯥ, ꯍꯧꯒꯠꯂꯣ꯫" ꯑꯁꯨꯝꯅꯅꯤ ꯀꯧꯔꯛꯂꯤꯕꯗꯣ꯫ ꯐꯩꯖꯥꯎ ꯑꯗꯨ ꯇꯨꯝꯂꯝꯕꯗꯒꯤ ꯂꯣꯡꯅ ꯑꯃꯨꯛ ꯐꯨꯛ ꯍꯧꯒꯠꯂꯛꯏ꯫ "ꯏꯕꯦꯝꯃ!" ꯑꯁꯤ ꯍꯥꯏꯗꯅ ꯌꯦꯡꯊꯣꯔꯛꯄꯗ ꯐꯃꯥꯡꯗ ꯀꯅꯥ ꯑꯃꯠꯇ ꯂꯩꯔꯝꯗ꯭ꯔꯦ꯫ "ꯀꯩꯅꯣꯗ? ꯍꯧꯖꯤꯛꯀꯤꯗꯨꯕꯨ ꯏꯆꯥ ꯅꯨꯄꯤ ꯅꯠꯇꯕ꯭ꯔꯅꯦ? ꯏꯕꯦꯝꯃ, ꯏꯕꯦꯝꯃ, ꯇꯥꯕ꯭ꯔꯣ?" ꯃꯥꯅ ꯀꯧꯕꯗꯣ ꯃꯆꯥꯅꯨꯄꯤ ꯑꯗꯨꯗꯤ ꯈꯨꯝꯃꯛꯏ꯫ "ꯄꯥꯕ, ꯀꯩꯗꯧꯔꯒꯦ? ꯃꯤ ꯅꯨꯡꯉꯥꯏꯅ ꯇꯨꯝꯊꯕ ꯍꯧꯔꯀꯥꯟꯗ?" ꯐꯩꯖꯥꯎꯅ, "ꯅꯪꯕꯨ ꯍꯧꯖꯤꯛ ꯑꯩꯒꯤ ꯀꯥꯗ ꯆꯪꯉꯛꯑꯝꯕ꯭ꯔꯣ?" ꯃꯆꯥꯅꯨꯄꯤ ꯑꯗꯨꯅ, "ꯑꯁ, ꯀꯥꯏꯗꯩꯅꯣꯗ ꯄꯥꯕ, ꯑꯩꯗꯤ ꯉꯁꯥꯏꯗꯒꯤ ꯇꯨꯝꯂꯒ ꯂꯩꯔꯕꯅꯤ꯫ ꯏꯃꯥꯒ ꯀꯣꯜ ꯂꯤꯛ ꯂꯣꯏꯁꯤꯟꯕ ꯂꯣꯏꯔꯒ ꯏꯃꯥꯁꯨ ꯇꯨꯝꯂꯤ꯫ ꯇꯥꯃꯣꯁꯨ ꯃꯥꯒꯤ ꯀꯥꯗ ꯇꯨꯝꯃꯝꯒꯅꯤꯌꯦ꯫" ꯐꯩꯖꯥꯎꯅ, "ꯑꯣ, ꯌꯥꯔꯦ, ꯌꯥꯔꯦ, ꯐꯖꯅ ꯇꯨꯝꯃꯨ꯫ ꯏꯄꯥꯅ ꯁꯨꯝ ꯀꯩꯅꯣꯝ ꯍꯪꯕꯅꯤꯗ꯫" "ꯍꯣꯏ ꯄꯥꯕ, ꯍꯟꯗꯛꯇꯤ ꯍꯧꯗꯣꯔꯛꯑꯒꯅꯨꯀꯣ, ꯃꯤ ꯅꯨꯡꯉꯥꯏꯅ ꯇꯨꯝꯃꯀꯥꯟꯁꯤꯗ꯫" ꯐꯩꯖꯥꯎꯒꯤ ꯋꯥꯈꯜꯗ ꯈꯜꯂꯤ, "ꯍꯧꯖꯤꯛꯀꯤꯗꯨꯕꯨ ꯏꯆꯥ ꯅꯨꯄꯤ ꯅꯠꯇꯕ꯭ꯔꯅꯤ? ꯀꯌꯥꯗ ꯃꯥꯅ ꯎꯔꯤꯕꯅꯣ? ꯑꯣ, ꯃꯪ ꯑꯣꯏꯕ ꯇꯥꯔꯦꯗ꯫ ꯑꯃꯨꯛ ꯇꯨꯝꯂꯒꯦ꯫ ꯏꯁꯥꯁꯤꯁꯨ ꯍꯨꯃꯥꯡ ꯑꯅꯞꯄꯤ ꯀꯥꯡꯉꯤ, ꯃꯔꯝ ꯏꯆꯥ ꯆꯥꯗꯅ꯫" ꯑꯁꯨꯝꯅ ꯐꯩꯖꯥꯎ ꯑꯗꯨ ꯑꯃꯨꯛꯀ ꯇꯨꯝꯊꯔꯛꯏ꯫ ꯃꯍꯥꯛꯅ ꯃꯃꯤꯠ ꯍꯦꯛ ꯎꯏꯁꯤꯜꯂꯛꯄꯒ ꯎꯏꯔꯨꯝ ꯎꯏꯔꯨꯝ ꯇꯧꯔꯛꯄꯒꯅꯤ꯫ ꯍꯟꯗꯛꯃꯨꯛꯅ ꯃꯍꯥꯛꯀꯤ ꯅꯨꯄꯤ ꯀꯨꯟꯗꯣꯒꯤ ꯁꯛꯇꯝꯗ ꯐꯃꯥꯡ ꯑꯗꯨꯗ ꯂꯦꯞꯄꯤ, ꯃꯁꯝ ꯃꯅꯥ ꯑꯗꯨ ꯏꯐꯥ ꯐꯥꯅ, "ꯃꯣꯏ ꯄꯥꯕꯨꯡ, ꯃꯣꯏ ꯄꯥꯕꯨꯡ, ꯇꯥꯕ꯭ꯔꯥ? ꯃꯣꯏ ꯄꯥꯕꯨꯡ?" ꯑꯁꯨꯝꯅ ꯀꯧꯔꯛꯏ꯫ ꯍꯟꯗꯛꯁꯨ ꯑꯃꯨꯛ ꯐꯩꯖꯥꯎ ꯑꯗꯨ ꯐꯨꯛ ꯂꯥꯎꯅ ꯑꯃꯨꯛ ꯍꯧꯒꯠꯂꯛꯏ꯫ ꯑꯗꯣ ꯃꯍꯥꯛꯅ ꯍꯧꯒꯠꯂꯛꯄ, ꯃꯃꯤꯠ ꯄꯥꯡꯂꯛꯄꯁꯤꯗ ꯀꯅꯥꯃꯠꯇ ꯂꯩꯕꯁꯨ ꯎꯗꯦ꯫ ꯂꯦꯇꯔꯟ ꯊꯥꯎꯃꯩ ꯑꯗꯨꯁꯨ ꯃꯨꯁꯤ ꯃꯨꯁꯤ ꯊꯥꯜꯂꯤ꯫ "ꯀꯩꯅꯣꯗ, ꯑꯩꯅ ꯍꯧꯖꯤꯛ ꯎꯈꯤꯕꯗꯨꯕꯣ ꯑꯩꯒꯤ ꯅꯨꯄꯤ ꯅꯠꯇꯕ꯭ꯔꯅꯤ? ꯅꯨꯄꯤ, ꯅꯨꯄꯤ ꯇꯥꯕ꯭ꯔꯥ? ꯃꯃꯥ, ꯇꯥꯕ꯭ꯔꯅꯦꯍꯦ ꯅꯪꯕꯣ?" ꯃꯍꯥꯛꯀꯤ ꯅꯨꯄꯤ ꯀꯨꯟꯗꯣ ꯑꯗꯨꯁꯨ ꯍꯟꯖꯤꯟ ꯍꯟꯖꯤꯟ ꯀꯧꯔꯛꯄꯗꯨꯗ ꯇꯥꯔꯗꯨꯅ, "ꯑꯁ, ꯀꯩꯗꯧꯔꯒꯦ ꯍꯥꯏꯕꯅꯤ, ꯃꯣꯏ ꯄꯥꯕꯨꯡ? ꯅꯪꯕꯨ ꯍꯧꯖꯤꯛ ꯑꯩ ꯀꯧꯔꯝꯕ꯭ꯔꯅꯦ? ꯑꯩꯒꯤ ꯀꯥꯗ ꯆꯪꯉꯛꯑꯝꯕ꯭ꯔꯣ?" ꯀꯨꯟꯗꯣ ꯑꯗꯨ ꯌꯥꯝꯅ ꯁꯥꯎꯅ, "ꯍꯅꯨꯊꯪꯗ ꯉꯥꯎꯔꯕ꯭ꯔꯣ? ꯀꯥꯏꯗꯩꯅꯣ? ꯏꯆꯥꯅꯨꯄꯤꯒ ꯉꯁꯥꯏꯗꯒꯤꯅꯤ ꯇꯨꯝꯂꯤꯕꯁꯤ꯫ ꯈꯖꯤꯛ ꯈꯖꯤꯛ ꯇꯨꯝꯊꯔꯛꯄꯒ ꯅꯪꯅ ꯍꯦꯛꯇꯃꯛ ꯀꯧꯔꯛꯏ꯫ ꯑꯩꯅ ꯁꯥꯎꯅꯤꯡꯉꯛꯇꯅꯀꯣ ꯑꯍꯤꯡꯒ ꯑꯃꯠꯇ ꯇꯨꯝꯃꯣꯏ꯫" ꯍꯟꯗꯛꯇꯤ ꯐꯩꯖꯥꯎ ꯑꯗꯨꯁꯨ ꯃꯍꯥꯛꯀꯤ ꯅꯨꯄꯤ ꯁꯥꯎꯔꯤ ꯍꯥꯏꯕꯗꯨ ꯈꯪꯉꯤ꯫ "ꯀꯔꯤꯅꯣ ꯑꯩꯅ ꯉꯁꯤ ꯎꯔꯤꯕꯁꯤꯕꯨ? ꯏꯆꯥꯅꯨꯄꯤ ꯑꯃꯨꯛ ꯎꯕ, ꯑꯗꯨꯒ ꯑꯩꯒꯤ ꯅꯨꯄꯤ ꯑꯃꯨꯛ ꯎꯕ꯫" ꯃꯪꯂꯥꯛꯅꯗꯣꯏ ꯇꯧꯔꯤꯕ ꯁꯥꯠꯂꯥ? ꯍꯣꯏꯗ, ꯃꯣꯟꯁꯤ ꯃꯅꯝ ꯅꯝꯃꯒ ꯑꯃꯨꯛ ꯇꯨꯝꯃꯒꯦ꯫" ꯑꯁꯨꯝꯅ ꯐꯩꯖꯥꯎ ꯑꯗꯨ ꯃꯍꯥꯛꯅ ꯈꯥꯡꯂꯤꯕ ꯃꯣꯟ ꯑꯗꯨ ꯃꯅꯝ ꯑꯍꯨꯝꯂꯛ ꯁꯨꯠ ꯁꯨꯠ ꯅꯝꯃꯤ꯫ ꯃꯈꯨꯠ ꯑꯗꯨꯅ ꯑꯃꯨꯛ ꯑꯍꯨꯝꯂꯛ ꯁꯠ ꯁꯠ ꯅꯥꯟꯊꯩ꯫ ꯑꯗꯨꯒ ꯑꯃꯨꯛ ꯇꯨꯝꯊꯔꯛꯏ꯫ ꯉꯥꯏꯍꯥꯛꯇꯤ ꯀꯔꯤꯃꯠꯇ ꯇꯧꯔꯛꯈꯤꯗ꯭ꯔꯦ꯫ ꯃꯇꯝꯗꯤ ꯍꯧꯖꯤꯟꯈꯤꯕꯅ ꯍꯧꯖꯤꯛꯇꯤ ꯄꯨꯡ 10ꯃꯨꯛ ꯇꯥꯔꯛꯂꯤ ꯅꯨꯃꯤꯗꯥꯡ ꯑꯗꯨꯒꯤ꯫ ꯃꯇꯝ ꯑꯁꯤꯗꯅꯤ ꯐꯩꯖꯥꯎ ꯑꯗꯨ ꯍꯟꯗꯛꯃꯨꯛꯇꯤ ꯉꯁꯥꯏꯋꯥꯏ ꯎꯔꯝꯕꯗꯨꯒ ꯏꯈꯦꯠ ꯈꯦꯠꯅꯕꯒꯨꯝ ꯀꯔꯤꯒꯨꯝꯕ ꯑꯃ ꯎꯔꯤ꯫ ꯃꯍꯥꯛꯀꯤ ꯃꯃꯤꯠꯁꯤꯗ ꯀꯅꯥꯒꯨꯝꯕ ꯅꯨꯄꯤ ꯑꯣꯏ ꯅꯨꯄꯥ ꯑꯣꯏ ꯇꯧꯕ ꯑꯃꯁꯨ ꯎꯔꯤ꯫ ꯉꯥꯎꯊ꯭ꯔꯣꯛ ꯉꯥꯎꯏ ꯃꯁꯛ ꯑꯗꯨ꯫ ꯑꯗꯨꯒ ꯑꯃꯨꯕ ꯐꯤꯖꯣꯜ ꯂꯩꯇꯦꯡꯂꯤꯕ ꯃꯁꯥ ꯑꯗꯨꯗ ꯐꯃꯥꯡꯗ ꯂꯦꯞꯂꯝꯕꯗꯒꯤ ꯃꯍꯥꯛꯀꯤ ꯐꯃꯨꯡꯒꯤ ꯃꯆꯤ ꯑꯁꯤꯗ ꯐꯝꯊꯔꯛꯏ꯫ ꯀꯥꯡꯈꯜ ꯑꯗꯨꯗꯤ ꯍꯥꯏꯗꯣꯔꯛꯇꯦ꯫ ꯑꯗꯨꯒ ꯃꯆꯤꯜꯗꯅ ꯑꯁꯨꯝꯅ ꯍꯥꯏꯔꯛꯏ, "ꯍꯧꯒꯠꯂꯣ, ꯍꯧꯒꯠꯂꯣ, ꯇꯥꯕ꯭ꯔꯥ? ꯍꯧꯒꯠꯂꯣ꯫ ꯑꯩ ꯂꯥꯛꯂꯤꯕꯁꯤ ꯅꯪꯕꯨ ꯂꯧꯕ ꯂꯥꯛꯂꯤꯕꯅꯤ꯫ ꯆꯠꯂꯁꯤ꯫ ꯍꯧꯒꯠꯂꯣ, ꯇꯥꯕ꯭ꯔꯥ?" ꯑꯁꯨꯝꯅ ꯍꯟꯖꯤꯟ ꯍꯟꯖꯤꯟ ꯀꯧꯔꯛꯄꯗꯅꯤ ꯐꯩꯖꯥꯎ ꯑꯗꯨ ꯍꯟꯗꯛꯃꯨꯛꯇꯤ ꯃꯁꯥ ꯑꯗꯨ ꯈꯪꯂꯥꯎ ꯂꯥꯎꯔꯒ ꯐꯨꯛ ꯍꯧꯒꯠꯂꯛꯏ꯫ ꯃꯍꯥꯛꯅ ꯍꯦꯛ ꯍꯧꯒꯠꯂꯛꯄꯒ ꯃꯀꯣꯛ ꯏꯆꯥꯎ ꯆꯥꯎꯕ ꯑꯃ ꯃꯍꯥꯛꯀꯤ ꯐꯃꯥꯡꯁꯤꯗ ꯃꯃꯤꯠ ꯏꯔꯥꯎ ꯂꯥꯎ ꯀꯣꯏꯄꯥꯏ ꯄꯥꯏꯔꯒ ꯂꯩꯔꯝꯕꯗꯨ ꯃꯗꯨ ꯎꯔꯨꯔꯤ꯫ ꯃꯗꯨ ꯎꯕꯗ ꯐꯩꯖꯥꯎ ꯑꯗꯨ ꯃꯁꯥꯗꯨ ꯄꯥꯈꯠꯄꯅ ꯊꯛ ꯊꯛ ꯅꯤꯛꯏ꯫ ꯑꯃꯨꯛꯇꯪ ꯀꯟꯅ ꯂꯥꯎꯔꯝꯂꯒ ꯒ꯭ꯌꯥꯟ ꯇꯥꯗꯅ ꯑꯗꯨꯃꯛ ꯃꯁꯥꯒꯤ ꯐꯃꯨꯡ ꯑꯗꯨꯗ ꯂꯦꯛꯊꯈ꯭ꯔꯦ꯫ ꯐꯩꯖꯥꯎꯅ ꯀꯟꯅ ꯂꯥꯎꯈꯤꯕꯗꯨ ꯃꯆꯥꯅꯨꯄꯥ ꯑꯗꯨꯁꯨ ꯇꯥꯔꯤ꯫ ꯃꯆꯥꯅꯨꯄꯥ ꯑꯗꯨ ꯐꯨꯛ ꯂꯥꯎꯅ ꯍꯧꯒꯠꯂꯛꯏ꯫ "ꯍꯩꯁ, ꯍꯧꯖꯤꯛꯀꯤꯗꯣ ꯑꯩꯈꯣꯏ ꯄꯥꯕ ꯅꯠꯇꯕ꯭ꯔꯅꯦ?" ꯄ꯭ꯔꯞ ꯄ꯭ꯔꯞ ꯆꯦꯟꯁꯤꯜꯂꯛꯏ ꯃꯄꯥꯒꯤ ꯀꯥꯗ꯫ ꯀꯥꯡꯈꯜ ꯍꯥꯏꯗꯣꯛꯇꯨꯅ ꯌꯦꯡꯂꯨꯕꯗ ꯃꯄꯥ ꯑꯗꯨꯗꯤ ꯌꯥꯝꯅ ꯐꯤꯕꯝ ꯆꯥꯗꯅ ꯃꯔꯩ ꯑꯗꯨ ꯃꯌꯥꯅ ꯆꯤꯛꯇꯨꯅ ꯃꯃꯤꯠ ꯑꯗꯨ ꯉꯣꯔꯣꯡ ꯉꯣꯔꯣꯡ ꯑꯣꯟꯈꯠꯂꯒ ꯃꯁꯥ ꯑꯗꯨ ꯈꯞ ꯈꯞ ꯆꯤꯡꯗꯨꯅ ꯂꯩꯔꯝꯃꯤ꯫ ꯃꯆꯥꯅꯨꯄꯥ ꯁꯛꯍꯦꯟꯅ, "ꯕꯥꯕꯥ, ꯕꯥꯕꯥ, ꯏꯃꯥ, ꯏꯃꯥ, ꯏꯆꯜ, ꯅꯈꯣꯏꯕꯨ ꯇꯥꯔꯕ꯭ꯔꯣ? ꯄꯥꯕꯁꯦ ꯀꯩꯅꯣꯝ ꯇꯧꯔꯦ, ꯑꯃꯨꯛꯇ ꯂꯥꯛꯎꯅꯦꯍꯦ!" ꯃꯆꯥꯅꯨꯄꯥꯅ ꯀꯟꯅ ꯍꯧꯅ ꯍꯧꯅ ꯀꯧꯔꯛꯂꯕꯗ ꯀꯨꯟꯗꯣ ꯑꯃꯗꯤ ꯃꯆꯥꯅꯨꯄꯤ ꯑꯗꯨꯁꯨ ꯍꯧꯒꯠꯂꯛꯂꯤ꯫ ꯄ꯭ꯔꯞ ꯄ꯭ꯔꯞ ꯂꯥꯏꯀꯥ ꯇꯝꯅ ꯆꯦꯟꯁꯤꯜꯂꯛꯏ꯫ ꯐꯩꯖꯥꯎꯒꯤ ꯃꯇꯧ ꯑꯗꯨ ꯎꯕꯗ ꯀꯨꯟꯗꯣ ꯑꯗꯨꯗꯤ ꯃꯁꯥꯗꯨ ꯊꯛ ꯊꯛ ꯅꯤꯛꯏ꯫ "ꯏꯕꯦꯝꯃ, ꯆꯠꯂꯣ, ꯏꯁꯤꯡꯗꯣ ꯑꯃꯨꯛꯇꯒ ꯂꯧꯁꯣ, ꯅꯄꯥꯁꯤ ꯀꯩꯅꯣꯝ ꯇꯧꯔꯤꯅꯦꯍꯦ꯫ ꯏꯕꯨꯡꯉꯣ, ꯅꯄꯥꯁꯤ ꯀꯝꯗꯧꯔꯤꯕꯅꯣ?" ꯁꯛꯍꯦꯟꯅ, "ꯏꯃꯥ, ꯑꯩꯁꯨ ꯈꯪꯗꯦ꯫ ꯄꯥꯕꯁꯤ ꯌꯥꯝꯅ ꯀꯟꯅ ꯂꯥꯎꯔꯛꯄꯅꯤ꯫ ꯑꯗꯨꯗꯒꯤ ꯑꯩꯁꯨ ꯃꯤꯀꯞ ꯊꯣꯛꯂꯛꯇꯨꯅ ꯄꯥꯕꯒꯤ ꯃꯅꯥꯛꯇ ꯆꯪꯗꯨꯅ ꯌꯦꯡꯂꯨꯕꯗ ꯑꯁꯨꯝꯅ ꯇꯧꯔꯝꯂꯤꯕꯁꯤꯅꯤ, ꯏꯃꯥ꯫" ꯍꯧꯖꯤꯛꯇꯤ ꯏꯁꯤꯡ ꯄꯨꯔꯛꯇꯨꯅ ꯃꯄꯥꯒꯤ ꯂꯋꯥꯏꯗ ꯏꯁꯤꯡ ꯑꯗꯨ ꯊꯥꯏ꯫ ꯏꯁꯤꯡ ꯑꯗꯨ ꯐꯅ ꯌꯥꯝꯅ ꯊꯥꯔꯕꯅꯤ, ꯑꯗꯨꯕꯨ ꯃꯁꯥꯗꯨ ꯋꯥꯈꯜ ꯇꯥꯔꯛꯈꯤꯗ꯭ꯔꯤ꯫ ꯃꯔꯩ ꯆꯤꯛꯁꯜꯂꯝꯕ ꯑꯗꯨꯗꯤ ꯆꯤꯛꯁꯟꯈꯤꯗ꯭ꯔꯤ꯫ ꯃꯁꯥꯗꯨ ꯐꯃꯨꯡ ꯑꯗꯨꯗ ꯐꯖꯅ ꯍꯤꯞꯍꯜꯂꯤ꯫ ꯑꯗꯨꯒ ꯃꯍꯥꯛꯀꯤ ꯅꯨꯄꯤ ꯀꯨꯟꯗꯣ ꯑꯗꯨꯅ ꯐꯝ ꯁꯦꯟꯅꯗꯨꯅ ꯂꯩꯔꯤ꯫ "ꯏꯕꯨꯡꯉꯣ, ꯅꯪꯕꯨ ꯉꯁꯥꯏ ꯅꯄꯥꯒꯤ ꯐꯃꯥꯡꯗꯒ ꯆꯪꯉꯨꯕ꯭ꯔꯥ ꯍꯥꯏꯕꯅꯤ? ꯅꯄꯥ ꯑꯁꯤ ꯉꯁꯥꯏꯋꯥꯏ ꯌꯥꯝꯅ ꯀꯧꯔꯝꯕꯅꯤ꯫ ꯅꯆꯟꯅꯨꯄꯤ ꯑꯁꯤꯁꯨ ꯑꯩꯁꯨ ꯌꯥꯝꯅ ꯀꯧꯔꯝꯃꯤ꯫ ꯃꯥꯒꯤ ꯀꯥꯗ ꯆꯪꯉꯝꯕ꯭ꯔꯥ ꯍꯥꯏꯗꯅ ꯑꯩꯈꯣꯏꯁꯨ ꯁꯥꯎꯗꯅ ꯆꯪꯗꯦ, ꯀꯧꯔꯛꯀꯅꯨ ꯍꯥꯏꯗꯅ ꯍꯥꯏꯈꯤꯕꯅꯤ꯫ ꯃꯗꯨꯗꯒꯤ ꯅꯄꯥ ꯑꯁꯤ ꯀꯩꯅꯣꯝꯃ ꯇꯧꯔꯕ ꯃꯥꯜꯂꯤꯗ꯫ ꯈꯪꯗ꯭ꯔꯦ꯫ ꯉꯁꯥꯏ ꯅꯨꯃꯤꯗꯥꯡ ꯃꯇꯥꯎ ꯇꯣꯃꯨꯍꯣꯏꯗ ꯆꯠꯂꯨꯕꯗꯨꯗ ꯂꯥꯏꯇꯤꯟꯒ ꯑꯣꯛꯅꯔꯕ ꯖꯥꯠꯂꯥ? ꯑꯣꯟꯊꯣꯛꯅ ꯋꯥꯗꯧꯔꯤꯗ꯫ ꯅꯄꯥꯁꯤ ꯐꯝ ꯁꯦꯟꯅꯔꯁꯤꯀꯣ꯫ ꯅꯣꯡ ꯉꯥꯟꯗ꯭ꯔꯤ ꯐꯥꯎꯕꯗꯤ ꯃꯊꯟꯇ ꯊꯥꯗꯣꯛꯄ ꯌꯥꯗꯦꯀꯣ꯫ ꯈꯨꯗꯣꯡꯊꯤꯕ ꯊꯣꯛꯈ꯭ꯔꯕꯗꯤ ꯑꯩꯈꯣꯏꯗꯤ ꯀꯔꯝ ꯇꯧꯒꯗꯕꯅꯣ?" ꯑꯁꯣꯝꯗꯅ ꯑꯃꯨꯛ ꯑꯍꯤꯡꯒꯤ ꯃꯇꯝ ꯑꯁꯤꯗ ꯇꯣꯂꯦꯟ ꯑꯗꯨꯗꯤ ꯐꯩꯖꯥꯎ ꯑꯗꯨ ꯀꯔꯤꯕꯨ ꯇꯧꯔꯝꯒꯗꯕꯅꯣ ꯈꯟꯕꯗ ꯇꯨꯝꯊꯕ ꯌꯥꯗꯦ꯫ ꯂꯨꯁꯤ ꯑꯗꯨꯗꯤ ꯅꯤꯡꯉꯥꯏꯗꯅ ꯑꯗꯨꯃꯛ ꯇꯨꯝꯖꯔꯤ꯫ ꯇꯣꯂꯦꯟꯗꯣ ꯐꯃꯨꯡ ꯑꯗꯨꯗ ꯂꯣꯡꯅ ꯍꯤꯞꯄꯤ꯫ ꯋꯥꯈꯜ ꯀꯌꯥꯅꯤ ꯃꯥꯅ ꯈꯟꯖꯔꯤꯕꯁꯤ꯫ "ꯍꯧꯖꯤꯛ ꯑꯩ ꯀꯔꯤ ꯇꯧꯁꯤꯒꯦ? ꯃꯥꯃ ꯐꯩꯖꯥꯎ ꯑꯗꯨꯕꯨ ꯀꯔꯤ ꯈꯨꯗꯣꯡꯊꯤꯕ ꯇꯥꯔꯝꯒꯗꯕꯅꯣ? ꯑꯣ, ꯑꯩꯒꯤ ꯂꯩꯃꯨ ꯑꯗꯨ ꯀꯧꯔꯒꯦ꯫ ꯃꯍꯥꯛꯅ ꯑꯩꯒꯤ ꯏꯇꯦꯡ ꯄꯥꯡꯍꯜꯂꯒꯦ꯫ ꯃꯥꯃ ꯂꯩꯔꯤꯕꯨ ꯑꯩꯅ ꯀꯔꯤꯒꯤ ꯋꯥꯈꯜ ꯋꯥꯒꯗꯕꯅꯣ?" ꯇꯣꯂꯦꯟ ꯐꯨꯛ ꯂꯥꯎꯅ ꯍꯧꯒꯠꯂꯛꯏ꯫ ꯃꯄꯥꯜ ꯑꯗꯣꯝꯗ ꯊꯣꯛꯂꯛꯏ꯫ ꯁꯨꯃꯥꯡ ꯃꯇꯣꯜ ꯑꯗꯨꯗ ꯂꯦꯞ, ꯑꯗꯨꯒ ꯂꯥꯏꯃꯨ ꯑꯗꯨꯕꯨ ꯀꯧꯕꯒꯤ ꯃꯆꯤꯜꯗ ꯂꯥꯏꯋꯥ ꯑꯃ ꯁꯣꯜꯂꯛꯏ꯫ ꯑꯁꯨꯝꯅ ꯃꯆꯤꯜꯗ ꯁꯣꯜꯂꯛꯄꯗꯅꯤ ꯇꯥꯝꯂꯕ ꯆꯤꯡꯅꯨꯡ ꯃꯅꯨꯡꯗ ꯂꯩꯕ ꯂꯥꯏꯃꯨ ꯑꯗꯨ ꯂꯥꯏ ꯑꯣꯏꯕꯅ ꯃꯤꯀꯨꯞ ꯑꯃꯠꯇ ꯐꯥꯗꯦ꯫ ꯅꯨꯡꯁꯤꯠꯀꯤ ꯃꯃꯥꯡ ꯊꯥꯗꯨꯅ ꯇꯣꯂꯦꯟꯒꯤ ꯃꯃꯥꯡꯗ ꯂꯦꯞꯂꯔꯤ꯫ ꯇꯣꯂꯦꯟ ꯍꯥꯏꯔꯛꯏ, "ꯇꯥꯕ꯭ꯔꯥ ꯂꯥꯏꯃꯨ, ꯅꯍꯥꯛ ꯑꯩꯅ ꯍꯥꯏꯕ ꯈꯨꯗꯤꯡꯃꯛ ꯇꯧꯒꯅꯤ ꯍꯥꯏꯗꯨꯅ ꯋꯥꯁꯛꯈ꯭ꯔꯕꯅꯤ꯫ ꯑꯩꯅ ꯁꯤꯟꯅꯔꯤꯕ ꯊꯧꯗꯥꯡ ꯑꯁꯤ ꯅꯍꯥꯛ ꯂꯣꯏꯅꯃꯛ ꯄꯥꯡꯊꯣꯛꯀꯗꯕꯅꯤ꯫" ꯂꯥꯏꯃꯨ ꯑꯗꯨꯅ, "ꯄꯥꯡꯊꯣꯛꯆꯒꯦ꯫ ꯅꯍꯥꯛꯀꯤ ꯄꯨꯟꯁꯤꯗ ꯂꯩꯔꯤꯕ ꯃꯈꯩ ꯑꯩꯅ ꯅꯍꯥꯛꯀꯤ ꯃꯇꯦꯡ ꯉꯝꯂꯤꯈꯩ ꯄꯥꯡꯖꯒꯦ꯫" ꯇꯣꯂꯦꯟꯅ, ꯍꯧꯖꯤꯛꯃꯛ ꯆꯠꯂꯨ꯫ ꯑꯩꯈꯣꯏꯒꯤ ꯈꯨꯜꯒꯤ ꯑꯋꯥꯡꯂꯣꯝ ꯊꯪꯕꯗ ꯐꯩꯖꯥꯎ ꯀꯧꯕ ꯅꯤꯄꯥ ꯑꯃ ꯂꯩꯕꯅꯤ꯫ ꯃꯈꯣꯏꯒꯤ ꯃꯌꯨꯝꯗ ꯅꯍꯥꯛ ꯍꯧꯖꯤꯛ ꯆꯠꯂꯨ꯫ ꯑꯗꯨꯕꯨ ꯅꯨꯄꯥ ꯑꯗꯨ ꯀꯩꯗꯧꯒꯦ ꯍꯥꯏꯕꯗꯨ ꯍꯧꯖꯤꯛ ꯅꯍꯥꯛꯅ ꯌꯦꯡꯉꯛꯀꯗꯕꯅꯤ꯫ ꯃꯍꯥꯛꯀꯤ ꯃꯇꯨꯡꯗ ꯉꯁꯥꯏ ꯃꯇꯤꯛ ꯃꯌꯥꯏ ꯀꯜꯂꯕ ꯂꯥꯏ ꯑꯃ ꯏꯟꯅꯈꯤꯕꯅꯤ꯫ ꯃꯗꯨ ꯅꯪꯅ ꯁꯥꯃꯨ ꯃꯌꯨꯡ ꯌꯥꯒꯗꯕꯅꯤ꯫ ꯈꯪꯂꯦꯗꯅ? ꯆꯠꯂꯨ, ꯄꯟꯊꯔꯒꯅꯨ, ꯍꯧꯖꯤꯛꯃꯛ ꯆꯠꯂꯨ꯫" ꯂꯥꯏꯃꯨ ꯑꯗꯨꯅ, "ꯐꯒꯅꯤ, ꯑꯩ ꯆꯠꯆꯔꯒꯦ꯫" ꯑꯁꯤ ꯍꯥꯏꯗꯨꯅ ꯂꯥꯏꯃꯨ ꯑꯗꯨ ꯃꯩꯈꯨꯒꯤ ꯁꯛꯇꯝ ꯂꯧ ꯑꯍꯥꯡꯕ ꯃꯂꯪ ꯑꯗꯨꯗ ꯄꯥꯏꯗꯨꯅ ꯆꯠꯈ꯭ꯔꯦ꯫ ꯂꯥꯏ ꯑꯣꯏꯕꯅ ꯇꯥꯏꯕꯪ ꯃꯤꯑꯣꯏꯕꯒꯤ ꯃꯌꯨꯝꯁꯤ ꯂꯣꯏꯅꯃꯛ ꯈꯪꯏ, ꯈꯪꯗ ꯎꯗꯕ ꯂꯩꯇꯦ꯫ ꯇꯣꯂꯦꯟꯁꯨ ꯋꯥꯈꯜ ꯑꯗꯨ ꯈꯔ ꯅꯨꯡꯉꯥꯏꯔꯗꯨꯅ ꯃꯍꯥꯛꯀꯤ ꯀꯥꯗ ꯆꯪꯈ꯭ꯔꯦ, ꯍꯤꯞꯊꯈ꯭ꯔꯦ꯫